ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯁꯤꯃꯥ ꯉꯥꯁꯦꯞꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯜ ꯑꯃꯗ ꯉꯥꯡꯕꯤꯇꯣꯟ ꯀꯧꯕꯤ ꯇꯨꯈ꯭ꯔꯥꯕꯤ ꯑꯃ ꯂꯩꯔꯝꯃꯤ꯫ ꯉꯥꯡꯕꯤꯇꯣꯟꯒꯤ ꯃꯆꯥꯅꯨꯄꯥ ꯑꯃ ꯄꯣꯛꯂꯝꯃꯤ, ꯃꯃꯤꯡꯅ ꯐꯩꯖꯥꯎ ꯍꯥꯏꯅ ꯀꯧꯔꯝꯃꯤ꯫ ꯃꯈꯣꯏꯒꯤ ꯏꯃꯨꯡ ꯑꯁꯤ ꯂꯧꯌꯥꯝ ꯆꯥꯕ ꯅꯨꯡꯉꯥꯏꯕ ꯏꯃꯨꯡ ꯑꯃꯅꯤ꯫ ꯉꯥꯡꯕꯤꯇꯣꯟ ꯃꯕꯨꯛ ꯐꯠꯇꯕꯤ ꯅꯨꯄꯤ ꯑꯃꯗꯤ ꯅꯠꯇꯦ, ꯑꯗꯨꯕꯨ ꯃꯤꯅ ꯍꯦꯟꯖꯤꯟꯕꯗꯤ ꯌꯥꯔꯝꯗꯦ꯫ ꯉꯥꯡꯕꯤꯇꯣꯟ ꯆꯥꯛꯈꯨꯝꯗ ꯆꯥꯛ ꯊꯣꯡꯂꯤ꯫ ꯇꯥꯟꯖꯥꯗꯨꯗ ꯐꯩꯖꯥꯎꯗꯨ ꯆꯥꯛꯈꯨꯝꯗ ꯆꯪꯂꯛꯏ꯫ ꯐꯩꯖꯥꯎ ꯃꯃꯥꯗ ꯌꯦꯡꯗꯨꯅ, "ꯏꯃꯥ, ꯆꯥꯛꯇꯨꯕꯨ ꯂꯣꯏꯗ꯭ꯔꯤꯕꯣ? ꯀꯨꯏꯁꯨ ꯀꯨꯏꯃꯟꯈ꯭ꯔꯦꯗ꯫ ꯉꯁꯥꯏꯗꯒꯤ ꯆꯥꯛ ꯊꯣꯡꯂꯨꯅꯤ ꯍꯥꯏꯗꯅ ꯆꯪꯈꯤꯕꯗꯨꯕꯨ ꯍꯧꯖꯤꯛ ꯐꯥꯎꯕ ꯍꯦꯛ ꯂꯣꯏꯗꯦ꯫" "ꯍꯩ, ꯅꯄꯥ ꯌꯥꯅꯕꯤ ꯃꯆꯥ, ꯅꯪ ꯉꯁꯤ ꯈꯥꯕꯩꯁꯤꯅ ꯅꯀꯣꯛꯇꯨꯗ ꯊꯥꯔꯗꯤ ꯅꯪ ꯇꯔꯪ ꯆꯠꯀꯅꯤꯗꯣ꯫" "ꯀꯩꯅꯣꯗ ꯏꯃꯥ, ꯑꯍꯜ ꯑꯗꯨꯛ ꯌꯥꯝ ꯑꯣꯏꯔꯒ ꯏꯁꯧ ꯑꯗꯨꯛ ꯂꯥꯡꯂꯤꯕꯗꯨꯕꯣ?" "ꯂꯥꯡꯗ꯭ꯔꯕꯗꯤ ꯀꯩꯅꯣ? ꯏꯃꯥꯁꯦ ꯑꯍꯜ ꯑꯣꯏꯔꯦ ꯍꯥꯏꯕ ꯅꯪ ꯈꯪꯂꯤꯕ ꯅꯠꯇ꯭ꯔꯣ?" "ꯏꯃꯥ ꯑꯍꯜ ꯑꯣꯏꯔꯦ ꯍꯥꯏꯕ ꯑꯩ ꯈꯪꯉꯤ ꯀꯩꯅꯣ꯫" "ꯈꯪꯂꯕꯗꯤ ꯅꯇꯨ ꯊꯤꯕ ꯀꯩꯗꯧꯏ? ꯍꯅꯨꯕꯤ ꯑꯩꯅ ꯉꯝꯕꯣꯏ ꯉꯝꯗꯕꯣꯏ ꯆꯥꯛ ꯊꯣꯡꯂꯒ ꯅꯪꯅ ꯆꯥꯔꯤꯕꯅꯤꯅꯦ꯫" ꯐꯩꯖꯥꯎ ꯅꯣꯛꯂꯗꯨꯅ, "ꯑꯗꯨꯒꯤ ꯑꯣꯏꯔꯦꯀꯣ ꯏꯃꯥꯅ ꯉꯁꯥꯏꯗꯒꯤ ꯏꯁꯧ ꯂꯥꯡꯂꯤꯕꯗꯨꯗꯤ꯫" "ꯅꯣꯛꯇꯅꯒꯁꯨ ꯇꯧꯔꯤꯅꯦ ꯃꯁꯦ꯫ ꯉꯁꯤ ꯃꯩꯇꯥꯜ ꯑꯔꯥꯕꯁꯦ ꯃꯈ꯭ꯌꯥꯠꯁꯤ ꯐꯥꯛꯇꯣꯛꯂꯒ ꯏꯟꯕ ꯁꯣꯏꯔꯣꯏꯁꯦ꯫ ꯍꯣꯔꯦꯟꯗꯒꯤ ꯏꯃꯨꯡꯒꯤ ꯊꯕꯛ ꯈꯨꯗꯤꯡꯃꯛ ꯅꯪꯅ ꯂꯣꯏꯅ ꯇꯧꯔꯗꯕꯅꯤ꯫" "ꯀꯩꯅꯣ ꯍꯥꯏꯁꯤꯕꯨ ꯏꯃꯥ? ꯊꯕꯛꯁꯨ ꯆꯠꯄ, ꯏꯃꯨꯡꯒꯤ ꯊꯕꯛꯁꯨ ꯇꯧꯕ?" "ꯅꯨꯄꯤ ꯄꯨꯁꯤꯜꯂꯛꯀꯅꯤ ꯈꯪꯗ꯭ꯔꯕꯗꯤ ꯇꯧ ꯇꯥꯕꯅꯤ ꯀꯩꯅꯣ꯫" ꯑꯁꯨꯝꯅ ꯃꯃꯥ ꯃꯆꯥꯗꯨ ꯉꯥꯡꯅ ꯉꯥꯡꯅꯗꯨꯅ ꯆꯥꯛ ꯑꯗꯨꯁꯨ ꯂꯣꯏꯗꯨꯅ ꯃꯃꯥ ꯃꯆꯥ ꯆꯥꯛ ꯆꯥꯃꯤꯟꯅꯔꯝꯃꯤ꯫ ꯐꯩꯖꯥꯎꯁꯨ ꯊꯕꯛ ꯆꯠꯈ꯭ꯔꯦ꯫ ꯊꯕꯛ ꯃꯐꯝꯗꯅꯤ ꯏꯕꯣꯇꯣꯟꯅ ꯐꯩꯖꯥꯎꯗ ꯑꯁꯨꯝꯅ ꯍꯥꯏꯔꯝꯃꯤ꯫ "ꯏꯇꯥꯎ ꯐꯩꯖꯥꯎ, ꯅꯪꯕꯨ ꯀꯌꯥꯝ ꯋꯥꯠꯂꯤꯒꯦ?" "ꯀꯩꯅꯣ, ꯀꯌꯥꯝ ꯋꯥꯠꯂꯤꯒꯦ ꯍꯥꯏꯕꯗꯤ ꯏꯇꯥꯎ?" "ꯅꯪꯁꯨ ꯚꯥꯞ ꯇꯥꯗꯦꯍꯦ꯫ ꯑꯣ, ꯅꯨꯄꯤ ꯊꯤꯗꯧꯕ ꯀꯌꯥꯝ ꯋꯥꯠꯂꯤꯒꯦ ꯍꯥꯏꯕ?" "ꯑꯗꯨ ꯑꯣꯏꯔꯦ, ꯈꯪꯗꯦꯗ ꯏꯇꯥꯎ꯫ ꯌꯨꯝꯗꯁꯨ ꯏꯃꯥꯅ ꯅꯨꯄꯤ ꯊꯤꯔꯣꯅ ꯉꯥꯡꯕꯗ ꯂꯩꯐꯝꯒ ꯈꯪꯕꯖꯥꯠ ꯅꯠꯇ꯭ꯔꯦ꯫" "ꯏꯗꯣꯝꯆꯥꯗꯣ ꯏꯃꯨꯡꯒꯤ ꯊꯕꯛ ꯇꯧꯕꯗ ꯋꯥꯔꯝꯃꯅꯤ꯫ ꯏꯇꯥꯎꯁꯨ ꯅꯨꯄꯤ ꯀꯣꯛ ꯊꯤꯔꯣ ꯀꯩꯗꯧꯔꯒꯦ? ꯁꯦꯜ ꯄꯥꯏꯗꯕꯁꯨ ꯅꯠꯇꯦ, ꯑꯩꯈꯣꯏ ꯐꯥꯎꯕ ꯏꯆꯥ ꯑꯅꯤ ꯁꯨꯔꯦ꯫" ꯑꯁꯨꯝꯅ ꯐꯩꯖꯥꯎꯒ ꯏꯕꯣꯇꯣꯟꯒꯗꯨ ꯊꯕꯛ ꯁꯨꯅ ꯁꯨꯅ ꯋꯥꯔꯤ ꯁꯥꯟꯅꯔꯝꯃꯤ꯫ ꯁꯣꯝꯗꯅ ꯊꯣꯏꯅꯨꯗꯨ ꯐꯤ ꯀꯟꯅ ꯁꯥꯔꯤ꯫ ꯇꯥꯟꯖꯥꯗꯨꯗ ꯃꯣꯝꯕꯤꯗꯨ ꯏꯃꯨꯡꯗꯒꯤ ꯁꯤꯡꯖꯨ ꯀꯣꯝꯄꯥꯛ ꯑꯃ ꯁꯨꯗꯨꯅ ꯄꯨꯊꯣꯔꯛꯏ꯫ ꯃꯣꯝꯕꯤ ꯐꯤ ꯁꯥꯗꯨꯅ ꯂꯩꯔꯤꯕ ꯃꯆꯥꯅꯨꯄꯤꯗꯨ ꯑꯣꯟꯁꯤꯟꯗꯨꯅ, "ꯍꯩ, ꯕꯦꯝꯃ, ꯁꯤꯡꯖꯨ ꯆꯥꯁꯤ ꯂꯥꯎꯅꯦ, ꯏꯃꯥꯅ ꯁꯨꯔꯛꯄꯅꯤ, ꯌꯥꯝ ꯍꯥꯎꯗꯣꯏꯖꯥꯠꯅꯤ꯫" ꯊꯣꯏꯅꯨꯁꯨ ꯐꯤ ꯁꯥꯔꯝꯕꯗꯒꯤ ꯃꯃꯥꯗ ꯌꯦꯡꯉꯤ꯫ ꯎꯔꯦ, ꯁꯤꯡꯖꯨ ꯀꯣꯝꯄꯥꯛ ꯑꯆꯧꯕ ꯑꯃ ꯄꯤꯛ ꯍꯦꯛ ꯊꯟꯅ ꯁꯨꯔꯤꯕꯗꯨ꯫ ꯑꯗꯨ ꯎꯕꯗ ꯊꯣꯏꯅꯨ ꯃꯃꯥꯗ ꯍꯥꯏꯔꯛꯏ, "ꯏꯃꯥ, ꯁꯤꯡꯖꯨ ꯀꯣꯝꯄꯥꯛꯇꯨꯃꯗꯤ ꯀꯅꯥ ꯀꯅꯥ ꯆꯥꯗꯣꯏꯕ?" "ꯏꯃꯥꯅ ꯆꯥꯗꯣꯏꯅꯤ ꯀꯩꯅꯣ, ꯁꯤꯕꯨ ꯀꯌꯥꯝ ꯌꯥꯝꯃꯗꯅ?" "ꯏꯃꯥ, ꯅꯪꯕꯨ ꯆꯥꯕꯗꯣ ꯈꯔ ꯍꯜꯂꯨ ꯍꯥꯏꯕꯁꯦ ꯁꯨꯡꯌꯥ ꯌꯥꯗꯦꯕ꯫ ꯅꯁꯥꯗꯣ ꯁꯥꯃꯨ ꯃꯥꯜꯂꯤ, ꯌꯥꯗ꯭ꯔꯦ꯫" "ꯁꯥꯃꯨ ꯃꯥꯟꯒꯦꯔꯥ ꯀꯔꯤ ꯃꯥꯟꯒꯦꯔꯥ, ꯆꯥꯕ ꯂꯦꯞꯄ ꯌꯥꯗꯦ꯫ ꯍꯌꯦꯡ ꯁꯤꯔꯒ ꯆꯥꯕ ꯌꯥꯕ ꯅꯠꯇꯤꯌꯦ꯫ ꯑꯗꯨꯅ ꯍꯤꯡꯂꯤꯉꯩ ꯑꯁꯤꯗ ꯆꯥꯅꯤꯡ ꯆꯥꯅꯤꯡꯕ ꯈꯜꯂ ꯈꯜꯂꯒ ꯆꯥꯗꯧꯅꯤ꯫ ꯅꯪꯁꯨ ꯆꯥꯗꯣꯏ ꯑꯣꯏꯔꯗꯤ ꯀꯣꯛ ꯂꯥꯛꯑꯣ꯫" "ꯆꯥꯅꯤꯡꯗꯦ, ꯏꯃꯥ ꯑꯗꯨꯝ ꯆꯥꯖꯧ꯫" "ꯐꯔꯦ, ꯑꯗꯨꯗꯤ ꯏꯃꯥ ꯂꯣꯏꯅ ꯆꯥꯔꯒꯦ꯫" ꯑꯁꯤ ꯍꯥꯏꯗꯨꯅ ꯃꯣꯝꯕꯤꯗꯨ ꯁꯤꯡꯖꯨꯗꯨ ꯆꯥꯛ ꯆꯥꯕꯒꯨꯝ ꯀꯤꯠ ꯀꯤꯠ ꯅꯝꯗꯨꯅ ꯆꯥꯔꯤ꯫ ꯅꯨꯃꯤꯠꯁꯨ ꯇꯥꯁꯤꯜꯂꯛꯂꯦ꯫ ꯐꯩꯖꯥꯎꯁꯨ ꯊꯕꯛ ꯍꯜꯂꯛꯂꯝꯃꯤ꯫ ꯉꯥꯡꯕꯤꯇꯣꯟ ꯃꯆꯥꯕꯨ ꯎꯕꯗ ꯑꯁꯨꯝꯅ ꯍꯥꯏꯔꯛꯏ, "ꯅꯪ ꯍꯜꯂꯛꯂꯕ꯭ꯔꯥ? ꯅꯪ ꯍꯜꯂꯛꯂꯕꯗꯤ ꯆꯥꯛ ꯊꯣꯡꯅꯕ ꯇꯧꯔꯨꯔꯣ꯫" ꯐꯩꯖꯥꯎꯅ, "ꯊꯕꯛ ꯑꯁꯨꯛ ꯋꯥꯅ ꯍꯜꯂꯛꯂꯒ ꯑꯃꯨꯛ ꯆꯥꯛ ꯊꯣꯡꯗꯣꯏꯔꯣ ꯍꯥꯏꯁꯦ?" "ꯊꯣꯡꯗ꯭ꯔꯗꯤ ꯀꯩꯅꯣ? ꯅꯪ ꯊꯣꯡꯗꯅ ꯀꯅꯥ ꯂꯥꯛꯂꯒ ꯑꯩꯈꯣꯏꯒꯤ ꯆꯥꯛ ꯊꯣꯡꯕꯤꯗꯧꯔꯤꯒꯦ? ꯉꯥꯡꯗꯅ ꯂꯩꯔꯅꯨ꯫ ꯆꯥꯛꯇꯣ ꯁꯠ ꯁꯠ ꯊꯣꯡꯉꯨꯁꯨ ꯆꯠꯂꯨ꯫ ꯏꯟꯁꯥꯡꯗꯤ ꯉꯥꯀ꯭ꯔꯥꯒ ꯁꯣꯏꯕꯨꯝꯒ ꯊꯣꯡꯉꯨ꯫ ꯏꯃꯥ ꯆꯥꯛ ꯉꯥꯏꯕ ꯑꯣꯏꯅ ꯐꯃꯨꯡꯗ ꯉꯥꯏꯍꯥꯛ ꯂꯩꯔꯨꯒꯦ꯫" ꯑꯁꯤ ꯍꯥꯏꯗꯨꯅ ꯉꯥꯡꯕꯤꯇꯣꯟꯗꯨ ꯏꯃꯨꯡꯗ ꯆꯪꯈꯤꯔꯝꯃꯤ꯫ ꯐꯩꯖꯥꯎ ꯃꯃꯥꯅ ꯆꯪꯈꯤꯕꯗꯨ ꯌꯦꯡꯗꯨꯅ ꯑꯁꯨꯝꯅ ꯍꯥꯏꯖꯍꯧꯏ, "ꯑꯩꯈꯣꯏ ꯏꯃꯥꯁꯦ ꯀꯌꯥꯝ ꯐꯠꯇ꯭ꯔꯤꯅꯤ ꯌꯦꯡꯉꯨ꯫ ꯑꯩꯁꯦ ꯊꯕꯛ ꯋꯥꯅ ꯍꯜꯂꯛꯏꯅꯦꯕ, ꯃꯤꯅꯨꯡꯁꯤꯒ ꯀꯩꯝꯇ ꯂꯩꯕ ꯖꯥꯠ ꯅꯠꯇꯦ꯫" ꯐꯩꯖꯥꯎꯗꯨ ꯃꯨꯔꯨꯝ ꯃꯨꯔꯨꯝ ꯁꯣꯟꯗꯨꯅ ꯏꯃꯨꯡꯗ ꯆꯪꯈꯤꯔꯝꯃꯤ꯫ ꯐꯩꯖꯥꯎ ꯊꯕꯛ ꯆꯠꯂꯨꯕꯒꯤ ꯃꯐꯤ ꯐꯥꯎ ꯍꯣꯡꯗꯅ ꯆꯥꯛ ꯊꯣꯡꯂꯝꯃꯤ꯫ ꯃꯆꯤꯜ ꯑꯗꯨꯗꯁꯨ ꯃꯨꯔꯨꯝ ꯃꯨꯔꯨꯝ ꯁꯣꯜꯂꯤ꯫ ꯑꯗꯨꯝꯅ ꯆꯥꯛ ꯑꯗꯨꯁꯨ ꯂꯣꯏꯗꯨꯅ ꯃꯃꯥ ꯃꯆꯥ ꯆꯥꯛ ꯆꯥꯃꯤꯟꯅꯔꯝꯃꯤ꯫ ꯆꯥꯛ ꯇꯣꯛꯂꯗꯨꯅ ꯐꯩꯖꯥꯎꯗꯨ ꯃꯈꯨꯠ ꯃꯁꯥ ꯍꯥꯝꯗꯨꯅ ꯍꯧꯒꯠꯀꯦ ꯇꯧꯔꯝꯃꯤ꯫ ꯃꯗꯨꯗ ꯉꯥꯡꯕꯤꯇꯣꯟꯅ, "ꯍꯩ, ꯀꯔꯥꯏꯗꯅꯣ? ꯂꯨꯈꯥꯛ ꯆꯒꯨꯝꯁꯤꯡꯁꯤ ꯀꯅꯥꯅ ꯁꯦꯡꯖꯤꯟꯅꯤꯅ ꯇꯧꯔꯤꯅꯣ?" "ꯀꯩꯅꯣ ꯏꯃꯥ, ꯂꯨꯈꯥꯛ ꯆꯒꯨꯝꯗꯨ ꯐꯥꯎꯕꯗꯤ ꯏꯃꯥꯅ ꯁꯦꯡꯖꯤꯜꯂꯨ ꯀꯩꯅꯣ?" "ꯏꯪꯂꯀꯥꯟꯁꯤꯗ ꯂꯨꯈꯥꯛ ꯆꯒꯨꯝꯁꯤ ꯑꯃꯨꯛ ꯁꯦꯡꯖꯟꯗꯣꯏꯕ? ꯉꯝꯂꯔꯣꯏ, ꯑꯩ ꯇꯨꯝꯂꯨꯔꯗꯧꯅꯤ꯫" ꯑꯁꯤ ꯍꯥꯏꯗꯨꯅ ꯉꯥꯡꯕꯤꯇꯣꯟꯗꯨ ꯍꯧꯒꯠꯇꯨꯅ ꯆꯠꯈꯤ꯫ ꯐꯩꯖꯥꯎ ꯀꯞꯅꯤꯡꯕ ꯑꯃ ꯌꯥꯎꯔꯦ꯫ "ꯑꯩꯗꯤ ꯑꯩꯈꯣꯏ ꯏꯃꯥꯁꯦ ꯈꯣꯏꯗꯧ ꯁꯨꯝ ꯁꯥꯎꯒꯠꯂꯛꯇꯨꯅ ꯌꯦꯡꯉꯨ꯫" ꯐꯩꯖꯥꯎ ꯏꯁꯧ ꯂꯥꯡ ꯂꯥꯡꯗꯅ ꯂꯨꯈꯥꯛ ꯆꯒꯨꯝꯁꯤꯡ ꯑꯗꯨ ꯂꯣꯏꯁꯤꯜꯂꯝꯃꯤ꯫ ꯅꯨꯃꯤꯠ ꯑꯁꯤꯗꯒꯤ ꯍꯧꯔꯒ ꯉꯥꯡꯕꯤꯇꯣꯟꯅ ꯃꯆꯥꯅꯨꯄꯥ ꯐꯩꯖꯥꯎꯕꯨ ꯏꯃꯨꯡꯒꯤ ꯊꯕꯛ ꯄꯨꯝꯕ ꯂꯣꯏꯅ ꯇꯧꯍꯜꯂꯝꯃꯤ꯫ ꯅꯣꯡꯃꯗꯤ ꯐꯩꯖꯥꯎꯒ ꯊꯣꯏꯅꯨꯒꯗꯨ ꯎꯅꯔꯝꯃꯤ꯫ ꯐꯩꯖꯥꯎꯅ ꯊꯣꯏꯅꯨꯗ ꯑꯁꯨꯝꯅ ꯍꯥꯏꯔꯝꯃꯤ, "ꯊꯣꯏꯅꯨ, ꯉꯁꯤꯗꯤ ꯑꯩꯈꯣꯏꯅꯤ ꯆꯦꯜꯂꯁꯤ꯫ ꯑꯩ ꯌꯥꯝ ꯋꯥꯔꯦ ꯏꯃꯨꯡꯒꯤ ꯊꯕꯛ ꯇꯧꯕꯗ꯫" ꯊꯣꯏꯅꯨ ꯅꯣꯛꯐꯦꯠ ꯇꯧꯅ, "ꯇꯥ ꯐꯩꯖꯥꯎꯕꯨ ꯏꯃꯨꯡꯒꯤ ꯊꯕꯛꯀ ꯇꯧꯕ꯭ꯔꯥ ꯍꯥꯏꯁꯤꯕꯣ?" "ꯕꯦꯝꯃ, ꯆꯥꯛ ꯊꯣꯡꯕ, ꯂꯨꯈꯥꯛ ꯆꯒꯨꯝ ꯁꯦꯡꯕ, ꯀꯣꯜ ꯂꯤꯛ ꯐꯦꯡꯕ ꯆꯥꯝꯕ ꯑꯩꯅ ꯂꯣꯏ ꯇꯧꯔꯤꯅꯤ꯫ ꯍꯥꯟꯅꯗꯤ ꯏꯃꯥꯅ ꯇꯧꯔꯝꯕꯅꯤ, ꯍꯧꯖꯤꯛꯇꯤ ꯑꯩꯉꯣꯟꯗ ꯂꯣꯏ ꯇꯧꯍꯜꯂꯤ꯫ ꯑꯗꯨꯅ ꯑꯩꯈꯣꯏꯅꯤ ꯉꯁꯤ ꯆꯦꯜꯂꯁꯦ꯫" "ꯇꯥ ꯐꯩꯖꯥꯎ, ꯉꯁꯤ ꯆꯦꯟꯕꯗꯤ ꯌꯥꯔꯣꯏꯌꯦ꯫ ꯅꯨꯃꯤꯠ ꯊꯥ ꯐꯩ ꯐꯠꯇꯦꯁꯨ ꯈꯪꯗꯅ ꯀꯃꯥꯏ ꯆꯦꯟꯗꯣꯏꯅꯣ?" "ꯅꯨꯃꯤꯠ ꯊꯥꯒ ꯌꯦꯡꯉꯕꯅꯦ ꯑꯩ꯫ ꯉꯁꯤꯁꯦ ꯇꯠꯅꯩ꯫ ꯇꯠꯅꯕ ꯅꯨꯃꯤꯠꯇ ꯆꯦꯟꯕꯁꯦ ꯌꯥꯝ ꯐꯩ, ꯇꯠꯅ ꯊꯥꯅꯗꯦ ꯍꯥꯏ꯫ ꯑꯗꯨꯅ ꯉꯁꯤ ꯆꯦꯜꯂꯁꯦ꯫" ꯑꯁꯨꯝꯅ ꯐꯩꯖꯥꯎꯅ ꯍꯥꯏꯃꯟꯕꯗꯒꯤ ꯐꯩꯖꯥꯎꯒ ꯊꯣꯏꯅꯨꯒꯗꯨ ꯆꯦꯜꯂꯝꯃꯤ꯫ ꯁꯣꯝꯗꯅ ꯐꯅ ꯊꯦꯡꯂꯕꯗꯨ ꯐꯥꯎꯕ ꯐꯩꯖꯥꯎꯗꯨ ꯃꯌꯨꯝꯗ ꯍꯜꯂꯛꯂꯝꯗꯦ꯫ ꯉꯥꯡꯕꯤꯇꯣꯟ ꯑꯁꯨꯝꯅ ꯍꯥꯏꯖꯩ, "ꯍꯧꯖꯤꯛ ꯐꯥꯎꯕ ꯍꯜꯂꯛꯇꯦꯅꯦ ꯃꯁꯦ꯫ ꯃꯥ ꯍꯜꯂꯛꯂꯒ ꯆꯥꯛ ꯊꯣꯡꯗꯣꯏꯅꯦ ꯍꯥꯏꯕ ꯃꯥ ꯈꯪꯂꯤꯕꯅꯤ ꯍꯥꯏꯕꯅꯤꯗ꯫ ꯊꯦꯡꯅ ꯍꯜꯂꯛꯂꯒ ꯑꯩꯅ ꯊꯣꯡꯅꯕ ꯇꯧꯔꯤꯕꯅꯤꯅꯦ꯫ ꯈꯪꯅꯤ, ꯑꯩꯁꯨ ꯊꯣꯡꯉꯣꯏ, ꯉꯥꯏꯒꯦꯀꯣ ꯃꯁꯤ꯫" ꯑꯗꯨꯝꯅ ꯉꯥꯡꯕꯤꯇꯣꯟꯅ ꯃꯥꯡꯒꯣꯜ ꯑꯗꯨꯗ ꯐꯝꯗꯨꯅ ꯃꯆꯥꯅꯨꯄꯥ ꯍꯜꯂꯛꯄ ꯉꯥꯏꯗꯨꯅ ꯂꯩꯔꯤꯉꯩ ꯇꯥꯟꯖꯥꯗꯨꯗ ꯏꯕꯣꯇꯣꯟꯗꯨ ꯂꯥꯛꯂꯝꯃꯤ꯫ ꯉꯥꯡꯕꯤꯇꯣꯟ ꯏꯕꯣꯇꯣꯟ ꯂꯥꯛꯄ ꯎꯕꯗ, "ꯍꯩ, ꯏꯕꯣꯇꯣꯟ, ꯅꯪ ꯂꯥꯛꯂꯤꯕ꯭ꯔꯥ? ꯅꯇꯥꯎ ꯅꯨꯄꯤ ꯐꯪꯗꯕꯗꯨꯗꯤ ꯀꯔꯥꯏꯗ ꯂꯩꯍꯧꯔꯦ?" "ꯏꯟꯗꯣꯝꯆꯥ, ꯑꯩꯅ ꯂꯥꯛꯂꯤꯕꯁꯦ ꯑꯩꯈꯣꯏ ꯏꯇꯥꯎꯒꯤ ꯄꯥꯎ ꯅꯨꯡꯉꯥꯏꯕ ꯑꯃ ꯇꯝꯒꯦ ꯍꯥꯏꯗꯨꯅ ꯂꯥꯛꯄꯅꯤ꯫" "ꯀꯔꯤ ꯄꯥꯎ ꯅꯨꯡꯉꯥꯏꯕꯅꯣ ꯏꯕꯣꯇꯣꯟ? ꯍꯥ? ꯅꯪꯕꯨ ꯄꯥꯎꯗꯣ ꯁꯠ ꯁꯠ ꯇꯝꯃꯛꯑꯣꯅꯦ꯫" "ꯑꯗꯨꯕꯨꯔꯣ ꯏꯟꯗꯣꯝꯆꯥ, ꯑꯩꯈꯣꯏ ꯏꯇꯥꯎ ꯐꯩꯖꯥꯎꯗꯣ ꯊꯪꯅꯕ ꯈꯨꯜꯗꯒꯤ ꯅꯨꯄꯤ ꯑꯃ ꯄꯨꯗꯨꯅ ꯂꯥꯛꯍꯧꯔꯦ꯫ ꯄꯥꯎ ꯑꯁꯤ ꯏꯟꯗꯣꯝꯆꯥꯗ ꯇꯝꯒꯦ ꯍꯥꯏꯗꯨꯅ ꯂꯥꯛꯄꯅꯤ꯫" ꯉꯥꯡꯕꯤꯇꯣꯟ ꯍꯔꯥꯎꯅ, "ꯏꯕꯣꯇꯣꯟ, ꯅꯪꯅ ꯇꯝꯂꯤꯕ ꯄꯥꯎꯁꯤ ꯆꯨꯝꯗꯤ ꯆꯨꯝꯂꯦꯀꯣ?" "ꯑꯆꯨꯝꯕꯅꯤ ꯏꯟꯗꯣꯝꯆꯥ꯫ ꯅꯨꯄꯤꯗꯨꯒ ꯏꯇꯥꯎꯒ ꯑꯩꯈꯣꯏꯗ ꯂꯩꯍꯧꯔꯕꯅꯦꯃꯤ꯫" "ꯑꯣꯟꯊꯣꯛꯅ ꯅꯨꯡꯉꯥꯏꯔꯦꯗꯀꯣ꯫ ꯑꯗꯨ ꯉꯥꯏꯈꯣ ꯏꯕꯣꯇꯣꯟ, ꯅꯨꯄꯤꯗꯨꯗꯤ ꯃꯁꯛ ꯃꯇꯧꯗꯤ ꯀꯝꯗꯧꯏ?" "ꯏꯟꯗꯣꯝꯆꯥ, ꯃꯁꯛ ꯃꯇꯧꯗꯤ ꯐꯖꯈ꯭ꯔꯕꯖꯥꯠ꯫ ꯏꯟꯗꯣꯝꯆꯥ ꯎꯔꯒ ꯈꯪꯅꯤ꯫" ꯉꯥꯡꯕꯤꯇꯣꯟ ꯃꯥꯗꯤ ꯃꯃꯧꯗꯨ ꯃꯁꯛ ꯃꯇꯧꯒ ꯌꯥꯝꯅ ꯐꯖꯩ ꯍꯥꯏꯕꯗꯨꯗ ꯑꯃꯨꯛ ꯍꯦꯟꯅ ꯍꯔꯥꯎꯈ꯭ꯔꯦ꯫ ꯏꯕꯣꯇꯣꯟ ꯃꯥꯁꯨ ꯄꯥꯎꯗꯨ ꯇꯝꯂꯝꯗꯨꯅ ꯆꯠꯈꯤꯔꯝꯃꯤ꯫ ꯉꯥꯡꯕꯤꯇꯣꯟ ꯑꯁꯨꯝꯅ ꯍꯥꯏꯖꯩ, "ꯅꯨꯡꯉꯥꯏꯔꯦꯗ, ꯑꯩꯒꯤ ꯏꯆꯥ ꯅꯨꯄꯤ ꯊꯤꯕ ꯈꯪꯗꯕꯗꯣ ꯅꯨꯄꯤ ꯆꯦꯜꯂꯛꯂꯕ꯫ ꯉꯥꯡꯕꯤꯇꯣꯟ ꯑꯩꯁꯦ ꯏꯃꯧ ꯐꯪꯗꯧꯔꯕ꯫ ꯀꯥꯟꯅꯗꯦ, ꯇꯨꯝꯃꯨꯔꯒꯦ꯫ ꯍꯌꯦꯡ ꯉꯟꯅ ꯏꯃꯧ ꯂꯧꯕ ꯆꯠꯅꯕ꯫" ꯉꯥꯡꯕꯤꯇꯣꯟꯗꯨ ꯍꯔꯥꯎꯅ ꯏꯃꯨꯡꯗ ꯆꯪꯈ꯭ꯔꯦ꯫ ꯃꯊꯪꯒꯤ ꯅꯨꯃꯤꯠꯅꯤ꯫ ꯉꯥꯡꯕꯤꯇꯣꯟꯗꯨ ꯑꯌꯨꯛ ꯉꯟꯅ ꯂꯩꯀꯥꯏꯒꯤ ꯃꯧ ꯈꯔ ꯍꯧꯗꯨꯅ ꯃꯃꯧ ꯂꯧꯕ ꯆꯠꯂꯝꯃꯤ꯫ ꯉꯥꯡꯕꯤꯇꯣꯟ ꯊꯣꯏꯅꯨꯒꯤ ꯃꯁꯛ ꯑꯗꯨ ꯎꯕꯗ ꯑꯁꯨꯝꯅ ꯍꯥꯏ, "ꯑꯩꯒꯤ ꯏꯃꯧꯁꯤꯗꯤ ꯃꯁꯛꯄꯨ ꯑꯣꯟꯊꯣꯛꯅ ꯐꯖꯈ꯭ꯔꯦꯗ꯫ ꯉꯥꯡꯕꯤꯇꯣꯟ ꯑꯩꯒꯤ ꯏꯃꯧꯅꯦ ꯍꯥꯏꯕꯗ ꯋꯥꯠꯇꯦ꯫" ꯃꯧ ꯑꯃꯅ, "ꯑꯗꯨꯕꯨꯗꯤ ꯃꯅꯦꯝ ꯃꯁꯛ ꯐꯖꯕꯅꯤꯅ ꯃꯧꯁꯨ ꯃꯁꯛ ꯐꯖꯕ ꯇꯥꯕꯅꯤ꯫" ꯑꯁꯤ ꯍꯥꯏꯗꯨꯅ ꯅꯣꯛꯏ꯫ ꯑꯁꯨꯝꯅ ꯉꯥꯡꯕꯤꯇꯣꯟꯅ ꯑꯍꯜ ꯑꯍꯨꯝꯈꯛ ꯊꯣꯏꯅꯨꯒꯤ ꯃꯌꯨꯝꯗ ꯄꯥꯎ ꯍꯥꯏꯗꯣꯛꯄ ꯊꯥꯔꯝꯃꯤ꯫ ꯅꯨꯄꯤ ꯃꯌꯨꯝꯒꯤ ꯑꯍꯜꯁꯤꯡꯅꯁꯨ ꯉꯟꯅ ꯊꯤꯜꯂꯛꯅꯕ ꯍꯥꯏꯔꯝꯃꯤ꯫ ꯑꯁꯨꯝꯅ ꯊꯣꯏꯅꯨꯕꯨ ꯃꯝꯗ꯭ꯔꯤꯉꯩꯗ ꯐꯖꯕ ꯐꯤꯔꯣꯜ ꯁꯦꯠ ꯆꯥꯍꯟꯗꯨꯅ ꯊꯤꯜꯂꯛꯂꯝꯃꯤ꯫ ꯊꯥ ꯈꯔꯒꯤ ꯃꯇꯨꯡ ꯐꯩꯖꯥꯎꯒ ꯊꯣꯏꯅꯨꯒꯁꯨ ꯂꯨꯍꯣꯡꯂꯝꯃꯤ꯫ ꯊꯣꯏꯅꯨ ꯊꯕꯛ ꯇꯧꯕꯗ ꯃꯆꯨ ꯌꯥꯝꯅ ꯇꯥꯏ꯫ ꯊꯕꯛ ꯑꯃꯠꯇ ꯇꯥꯛꯅꯔꯝꯗꯦ꯫ ꯉꯥꯡꯕꯤꯇꯣꯟ ꯃꯥꯗꯤ ꯃꯃꯧꯒꯤ ꯃꯇꯧꯗꯨ ꯎꯔꯒ ꯌꯥꯝꯅ ꯍꯔꯥꯎꯔꯝꯃꯤ꯫ ꯅꯨꯡꯊꯤꯜꯅꯤ꯫ ꯊꯣꯏꯅꯨꯗꯨ ꯏꯃꯨꯡꯒꯤ ꯊꯕꯛ ꯇꯧꯗꯨꯅ ꯂꯩꯔꯤꯉꯩ ꯉꯥꯡꯕꯤꯇꯣꯟ ꯆꯪꯂꯛꯇꯨꯅ, "ꯃꯧ, ꯅꯪꯕꯨ ꯋꯥꯔꯝꯂꯅꯤꯅꯦ, ꯉꯥꯏꯍꯥꯛꯁꯨ ꯄꯣꯊꯥꯎꯅꯦ ꯅꯪꯕꯨ꯫" "ꯏꯃꯥ, ꯋꯥꯗꯤꯌꯦ, ꯍꯤꯞꯆꯤꯟꯕꯗꯣ ꯅꯨꯡꯉꯥꯏꯇꯦꯅ ꯇꯧꯕꯅꯤ꯫" "ꯍꯤꯞꯄ ꯇꯜꯂꯕꯁꯨ ꯏꯃꯥꯒ ꯋꯥꯔꯤ ꯁꯥꯁꯤ ꯂꯥꯛꯑꯣ, ꯍꯩꯅꯧ ꯑꯃꯨꯟꯕꯁꯤ ꯆꯥꯔꯒ ꯋꯥꯔꯤ ꯁꯥꯁꯤ, ꯍꯩꯅꯧꯁꯦ ꯈꯣꯛꯂꯛꯎꯁꯦ꯫" "ꯍꯣꯏ ꯏꯃꯥ꯫" ꯊꯣꯏꯅꯨꯅ ꯍꯩꯅꯧ ꯈꯣꯛꯂꯝꯃꯤ꯫ "ꯃꯧ, ꯏꯅꯦꯝꯅ ꯀꯜꯂꯤꯉꯩꯁꯤꯗ ꯏꯁꯨ ꯂꯧꯅꯕ ꯏꯁꯨ ꯄꯤꯔꯣ, ꯏꯃꯥꯕꯨ ꯏꯁꯨ ꯄꯥꯝꯃꯦꯅꯦ꯫" ꯊꯣꯏꯅꯨ ꯃꯥꯗꯤ ꯃꯅꯦꯝꯅ ꯍꯥꯏꯔꯛꯂꯤꯕ ꯋꯥꯗꯨꯗ ꯏꯀꯥꯏꯔꯝꯃꯤ꯫ ꯉꯥꯡꯕꯤꯇꯣꯟ ꯋꯥ ꯃꯈꯥ ꯑꯃꯨꯛ ꯇꯥꯔꯛꯏ꯫ "ꯏꯀꯥꯏꯒꯅꯨꯅꯦ ꯅꯪꯕꯣ꯫ ꯏꯃꯥꯗꯤ ꯏꯁꯨ ꯅꯨꯄꯤ ꯑꯣꯏꯒꯦꯔꯥ ꯅꯨꯄꯥ ꯑꯣꯏꯒꯦꯔꯥ ꯏꯌꯥꯗ ꯌꯥꯏꯀꯣ꯫" ꯊꯣꯏꯅꯨ ꯏꯀꯥꯏꯅ, "ꯍꯣꯏ ꯏꯃꯥ꯫" ꯑꯁꯨꯝꯅ ꯃꯅꯦꯝ ꯃꯃꯧ ꯍꯩ ꯈꯣꯛꯇꯨꯅ ꯆꯥꯃꯤꯟꯅꯔꯝꯃꯤ꯫ ꯑꯁꯨꯝꯅ ꯃꯇꯝ ꯍꯧꯈꯤꯕꯅ ꯊꯣꯏꯅꯨꯒ ꯐꯩꯖꯥꯎꯒ ꯂꯨꯍꯣꯡꯕ ꯆꯍꯤ 3 ꯍꯥꯏꯔꯛꯂꯦ꯫ ꯑꯗꯨ ꯐꯥꯎꯕ ꯊꯣꯏꯅꯨꯗꯨ ꯃꯃꯤꯠꯇ ꯃꯆꯥ ꯑꯃꯠꯇ ꯎꯔꯝꯗꯦ꯫ ꯉꯥꯡꯕꯤꯇꯣꯟ ꯃꯥꯗꯤ ꯄꯥꯈꯠꯂꯝꯃꯤ, ꯁꯥꯒꯩ ꯃꯨꯠꯂꯗ꯭ꯔꯥ ꯍꯥꯏꯗꯨꯅ꯫ ꯉꯥꯡꯕꯤꯇꯣꯟ ꯍꯧꯖꯤꯛꯇꯤ ꯃꯃꯧꯗ ꯏꯁꯧ ꯂꯥꯡꯕ ꯍꯧꯔꯛꯂꯝꯃꯤ꯫ ꯊꯣꯏꯅꯨꯁꯨ ꯇꯨꯃꯤꯟꯅ ꯂꯩꯕ ꯅꯠꯇꯦ, ꯑꯃꯥꯏꯕ ꯑꯃꯥꯏꯕꯤ ꯀꯌꯥ ꯌꯦꯡꯗꯨꯅ ꯃꯆꯥ ꯑꯃꯠꯇꯕꯨ ꯄꯣꯛꯂꯕꯗꯤ ꯍꯥꯏꯗꯨꯅ ꯍꯣꯠꯅꯖꯔꯝꯃꯤ꯫ ꯉꯥꯡꯕꯤꯇꯣꯟ ꯏꯁꯧ ꯂꯥꯡꯗꯨꯅ ꯃꯌꯨꯝꯗ ꯍꯟꯖꯤꯜꯂꯛꯏ꯫ "ꯃꯤꯒꯤꯅ ꯃꯁꯨ ꯑꯅꯤ ꯁꯨꯔꯦ, ꯑꯍꯨꯝ ꯁꯨꯔꯦ, ꯑꯗꯨꯒ ꯑꯩꯈꯣꯏꯒꯤꯅ ꯂꯨꯍꯣꯡꯕ ꯆꯍꯤ 3 ꯐꯥꯔꯁꯤ ꯐꯥꯎꯕ ꯏꯁꯨ ꯑꯃꯠꯇ ꯄꯤꯕꯁꯨ ꯉꯝꯗꯕ, ꯈꯣꯏꯗꯧꯁꯤ ꯌꯥꯝꯅ ꯁꯥꯎꯅꯤꯡꯗꯧꯔꯤ꯫" ꯑꯗꯨꯝꯅ ꯏꯁꯧ ꯂꯥꯡ ꯂꯥꯡꯗꯅ ꯆꯪꯂꯛꯄꯗ ꯄꯣꯂꯥꯡꯈꯣꯛꯇ ꯐꯤ ꯐꯧꯔꯤꯕꯗꯨ ꯍꯦꯛ ꯎꯔꯝꯃꯤ꯫ ꯃꯗꯨ ꯎꯕꯗ ꯉꯥꯡꯕꯤꯇꯣꯟ ꯃꯈ꯭ꯋꯥꯡꯗꯣ ꯃꯦꯠꯇꯨꯅ, "ꯉꯁꯥꯏ ꯑꯌꯨꯛꯇꯒꯤ ꯐꯧꯕ ꯐꯅꯦꯛꯁꯤ ꯐꯥꯎꯕ, ꯅꯨꯃꯤꯠ ꯇꯥꯗꯧꯔꯁꯤ ꯐꯥꯎꯕ ꯂꯧꯁꯤꯜꯂꯝꯗꯦ ꯍꯥꯏꯕꯅꯤꯗ꯫ ꯍꯥꯟꯅꯗꯤ ꯐꯅ ꯐꯕꯣꯏ ꯈꯜꯂꯤ, ꯍꯧꯖꯤꯛꯇꯤ ꯄꯨꯡꯈꯥ ꯍꯦꯛ ꯈꯥꯔꯦꯍꯦ꯫" ꯇꯥꯟꯖꯥꯗꯨꯗ ꯊꯣꯏꯅꯨꯁꯨ ꯏꯃꯨꯡꯗꯒꯤ ꯊꯣꯛꯂꯛꯏ ꯃꯅꯦꯝ ꯎꯕꯗ꯫ "ꯏꯃꯥ, ꯍꯜꯂꯛꯑꯕꯣ?" "ꯍꯜꯂꯛꯑꯦꯅꯦ꯫ ꯉꯁꯥꯏ ꯑꯌꯨꯛꯇꯒꯤ ꯐꯧꯕ ꯐꯅꯦꯛꯁꯤ ꯐꯥꯎꯕ ꯍꯦꯛ ꯂꯧꯁꯤꯜꯂꯝꯗꯦ꯫ ꯅꯠꯇꯦ, ꯅꯪꯕꯨ ꯀꯔꯤ ꯇꯧꯔꯒ ꯂꯩꯒꯦ ꯍꯥꯏꯕꯅꯤꯗ?" "ꯏꯃꯥ, ꯅꯃꯧ ꯏꯃꯨꯡꯒꯤ ꯊꯕꯛ ꯈꯔ ꯂꯣꯏꯁꯤꯜꯂꯨꯕꯅꯤ꯫ ꯅꯃꯧꯁꯨ ꯏꯃꯥꯒꯤ ꯐꯅꯦꯛꯁꯦ ꯂꯧꯁꯤꯟꯒꯦ ꯍꯥꯏꯗꯅ ꯊꯣꯛꯂꯛꯄꯅꯤ꯫" "ꯑꯣ ꯌꯥꯔꯦ, ꯏꯁꯥ ꯂꯥꯛꯑꯦ, ꯏꯁꯥꯅ ꯂꯧꯁꯤꯟꯖꯔꯒꯦ꯫" ꯑꯁꯤ ꯍꯥꯏꯗꯨꯅ ꯐꯅꯦꯛ ꯑꯗꯨ ꯂꯧꯁꯤꯟꯗꯨꯅ ꯃꯆꯤꯟꯗꯨ ꯄꯥꯏꯊꯣꯛꯇꯨꯅ ꯆꯪꯈꯤ ꯉꯥꯡꯕꯤꯇꯣꯟꯗꯨ꯫ ꯊꯣꯏꯅꯨ ꯃꯥꯁꯨ ꯃꯅꯦꯝꯒꯤ ꯃꯇꯧ ꯑꯗꯨꯗ ꯅꯨꯡꯉꯥꯏꯖꯔꯝꯗꯦ꯫ ꯉꯥꯏꯍꯥꯛ ꯂꯩꯕꯒ ꯐꯩꯖꯥꯎꯁꯨ ꯊꯕꯛ ꯍꯜꯂꯛꯂꯝꯃꯤ꯫ ꯐꯩꯖꯥꯎ ꯃꯣꯏꯒꯤ ꯀꯥꯗ ꯆꯪꯂꯛꯏ꯫ ꯊꯣꯏꯅꯨꯗꯨ ꯎꯪꯗꯨꯅ ꯂꯩꯔꯝꯃꯤ꯫ ꯐꯩꯖꯥꯎ ꯃꯥꯒꯤ ꯂꯣꯏꯅꯕꯤꯅ ꯎꯪꯗꯨꯅ ꯂꯩꯔꯝꯕꯗꯨ ꯎꯕꯗ, "ꯅꯨꯄꯤ, ꯀꯩꯗꯧꯔꯦ? ꯀꯩꯗꯧꯔꯒꯦ ꯅꯪꯕꯨ ꯑꯃꯨꯛ ꯎꯪꯗꯨꯅ ꯂꯩꯔꯤꯕꯗꯨꯕꯣ?" "ꯅꯨꯄꯥ, ꯅꯪ ꯍꯜꯂꯛꯂꯕ꯭ꯔꯥ? ꯑꯩꯗꯤ ꯅꯪ ꯍꯜꯂꯛꯄꯒ ꯈꯪꯍꯧꯗ꯭ꯔꯦ꯫" "ꯀꯗꯥꯏꯗꯒꯤ ꯈꯪꯂꯅꯤ ꯅꯪꯗꯤ? ꯎꯪꯂꯒ ꯂꯩꯔꯒ꯫ ꯑꯗꯣ ꯀꯔꯤꯒꯤꯅꯣ ꯅꯪꯅ ꯎꯪꯗꯨꯅ ꯂꯩꯔꯝꯂꯤꯕꯁꯤꯕꯣ?" ꯊꯣꯏꯅꯨ ꯅꯨꯡꯉꯥꯏꯇꯅ, "ꯅꯨꯄꯥ, ꯏꯃꯥꯁꯤ ꯌꯥꯝꯅ ꯍꯣꯡꯂꯦ꯫ ꯍꯥꯟꯅꯗꯤ ꯏꯃꯥꯅ ꯃꯃꯧ ꯑꯩꯕꯨ ꯌꯥꯝ ꯂꯨꯅ ꯇꯧꯕꯅꯤ꯫ ꯍꯧꯖꯤꯛꯇꯤ ꯈꯤꯇꯪ ꯇꯧꯕꯒ ꯉꯥꯡꯗꯣꯏꯗ ꯇꯧꯔꯒ ꯂꯩꯔꯦ꯫ ꯑꯩꯁꯦ ꯃꯁꯨ ꯄꯤꯕ ꯉꯝꯗꯕꯁꯤꯗ ꯏꯃꯥꯅ ꯑꯩꯕꯨ ꯋꯥꯔꯧꯔꯕ ꯃꯥꯜꯂꯦ꯫" ꯐꯩꯖꯥꯎ ꯃꯥꯒꯤ ꯅꯨꯄꯤꯒꯤ ꯅꯨꯡꯉꯥꯏꯇꯕ ꯃꯇꯧ ꯑꯗꯨ ꯎꯕꯗ, "ꯅꯨꯄꯤ, ꯑꯗꯨꯒꯤ ꯑꯣꯏꯔꯦ ꯅꯪꯅ ꯎꯪꯗꯨꯅ ꯂꯩꯔꯝꯂꯤꯕꯁꯤꯗꯤ꯫ ꯑꯗꯨꯒꯤꯕꯨ ꯀꯔꯤꯁꯨ ꯈꯜꯂꯨꯅꯨ꯫ ꯃꯤ ꯂꯨꯍꯣꯡꯕ ꯆꯍꯤ 7-8 ꯁꯨꯕꯒ ꯄꯣꯛꯄꯁꯨ ꯌꯥꯎꯔꯤꯕꯁꯤꯗꯤ꯫ ꯏꯁꯣꯔꯅ ꯆꯥꯟꯕꯤꯔꯕꯗꯤ ꯑꯩꯈꯣꯏ ꯑꯅꯤꯒꯤꯁꯨ ꯏꯆꯥ ꯁꯣꯏꯗꯅ ꯄꯤꯅꯕꯤꯒꯅꯤ꯫" "ꯀꯔꯤꯒꯨꯝꯕ ꯑꯩꯈꯣꯏ ꯑꯅꯤꯒꯤ ꯃꯤꯠꯇ ꯏꯆꯥ ꯑꯃꯠꯇ ꯎꯗ꯭ꯔꯕꯗꯤ ꯀꯃꯥꯏꯅ ꯇꯧꯅꯤ?" "ꯑꯗꯨ ꯑꯣꯏꯔꯒꯅ ꯑꯉꯥꯡ ꯑꯃ ꯌꯣꯛꯂꯒ ꯂꯣꯏꯔꯦꯗꯅ꯫" "ꯏꯃꯥꯅꯕꯨ ꯌꯥꯔꯛꯀꯗ꯭ꯔꯅꯦ?" "ꯌꯥꯅꯕ ꯍꯥꯏꯔꯒ ꯂꯣꯏꯔꯦ꯫ ꯏꯃꯥꯁꯦ ꯃꯕꯨꯛ ꯐꯠꯇꯕꯗꯤ ꯅꯠꯇꯦ꯫ ꯃꯥꯅ ꯉꯥꯡꯅꯤꯡꯕꯗꯣ ꯗꯣꯡ ꯗꯣꯡ ꯉꯥꯡꯕꯅꯤ꯫" ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯔꯝꯃꯤ꯫ ꯅꯣꯡꯃꯒꯤ ꯅꯨꯃꯤꯠꯅꯤ꯫ ꯉꯥꯡꯕꯤꯇꯣꯟ ꯃꯃꯧꯒꯤ ꯃꯅꯥꯛꯇ ꯆꯪꯂꯛꯇꯨꯅ ꯑꯁꯨꯝꯅ ꯍꯥꯏꯔꯝꯃꯤ, "ꯃꯧꯋꯥ, ꯉꯁꯤꯗꯤ ꯏꯃꯥ ꯅꯉꯣꯟꯗ ꯋꯥ ꯈꯔ ꯍꯥꯏꯒꯦ꯫" "ꯀꯩ ꯋꯥꯅꯣ ꯏꯃꯥ? ꯍꯦꯛꯇ ꯍꯥꯏꯕꯤꯌꯨ꯫" "ꯅꯪꯅ ꯑꯩꯒꯤ ꯑꯄꯥꯝꯕꯁꯨ ꯄꯤꯕ ꯉꯝꯗ꯭ꯔꯕꯅꯤꯅ ꯅꯪ ꯅꯄꯥꯝꯗ ꯍꯟꯈ꯭ꯔꯣ꯫ ꯏꯆꯥ ꯅꯨꯄꯥꯁꯦ ꯅꯨꯄꯤ ꯑꯃ ꯊꯤꯕꯤꯔꯒꯦ꯫" ꯊꯥꯗꯣꯏ ꯉꯛꯅ, "ꯏꯃꯥ, ꯍꯥꯏꯕꯤꯔꯤꯕꯗꯨꯕꯨ ꯀꯔꯤꯅꯣ? ꯑꯩꯁꯦ ꯌꯨꯝ ꯑꯁꯤꯒꯤ ꯃꯧꯅꯤ꯫ ꯏꯃꯥꯅ ꯏꯁꯨ ꯄꯥꯝꯕꯒꯨꯝ ꯑꯩꯁꯨ ꯏꯆꯥ ꯄꯥꯝꯂꯤꯕꯅꯤ꯫" "ꯅꯆꯥ ꯄꯥꯝꯂꯁꯨ ꯄꯣꯛꯇ꯭ꯔꯦꯗꯅ꯫ ꯅꯍꯥꯛ ꯊꯛꯇ ꯁꯥꯒꯩ ꯑꯁꯦ ꯃꯨꯠꯄꯗꯤ ꯌꯥꯔꯣꯏ꯫ ꯑꯗꯨꯅ ꯌꯨꯝ ꯑꯁꯤ ꯊꯥꯗꯣꯛꯇꯨꯅ ꯌꯥꯝ ꯊꯨꯅ ꯆꯠꯈ꯭ꯔꯣ꯫" "ꯏꯃꯥ, ꯅꯃꯧ ꯌꯨꯝ ꯑꯁꯤ ꯊꯥꯗꯣꯛꯇꯨꯅ ꯆꯠꯄ ꯉꯝꯂꯣꯏ꯫ ꯌꯨꯝ ꯑꯁꯦ ꯑꯩꯒꯤꯁꯨ ꯌꯨꯝꯅꯤ꯫" "ꯅꯪꯗꯤ ꯏꯀꯥꯏꯕ ꯌꯥꯝ ꯈꯪꯗꯦꯅ, ꯕꯦꯝꯃ꯫ ꯑꯩ ꯑꯣꯏꯔꯗꯤ ꯅꯍꯥꯟꯅ ꯆꯠꯈ꯭ꯔꯅꯤ꯫ ꯑꯩꯅ ꯍꯥꯏꯔꯤꯕꯁꯤꯅꯤ, ꯑꯊꯨꯕ ꯃꯇꯝꯗꯅꯦ ꯌꯨꯝ ꯑꯁꯤ ꯊꯥꯗꯣꯛꯇꯨꯅ ꯆꯠꯈꯤꯒꯗꯕꯅꯤ꯫" ꯑꯁꯤ ꯍꯥꯏꯔꯝꯗꯨꯅ ꯉꯥꯡꯕꯤꯇꯣꯟ ꯏꯃꯨꯡꯗ ꯆꯪꯈꯤꯔꯝꯃꯤ꯫ ꯊꯣꯏꯅꯨ ꯅꯤꯡꯉꯝꯗꯅ ꯀꯞꯆꯔꯝꯃꯤ꯫ "ꯍꯦ ꯏꯁꯣꯔ, ꯅꯍꯥꯛꯅ ꯏꯐꯝꯗ ꯌꯦꯡꯂꯤꯕ ꯆꯥꯡꯌꯦꯡ ꯑꯁꯤꯕꯨ ꯀꯔꯤꯅꯣ? ꯇꯣꯜꯂꯕꯤ ꯑꯩꯒꯤꯁꯨ ꯏꯆꯥ ꯑꯃꯇ ꯄꯤꯅꯕꯤꯌꯨ ꯍꯥꯏꯗꯨꯅ ꯅꯐꯝꯗ ꯀꯌꯥꯔꯛ ꯍꯟꯅ ꯅꯤꯖꯈ꯭ꯔꯦ꯫ ꯑꯗꯨꯕꯨ ꯏꯁꯣꯔ, ꯅꯍꯥꯛꯅꯗꯤ ꯄꯤꯅꯕꯤꯗ꯭ꯔꯦ꯫" ꯑꯁꯤ ꯍꯥꯏꯗꯨꯅ ꯊꯣꯏꯅꯨꯗꯨ ꯀꯞꯆꯔꯝꯃꯤ꯫ ꯐꯩꯖꯥꯎꯁꯨ ꯊꯕꯛ ꯍꯜꯂꯛꯂꯝꯃꯤ꯫ ꯃꯥꯒꯤ ꯂꯣꯏꯅꯕꯤꯅ ꯀꯞꯇꯨꯅ ꯂꯩꯔꯝꯕꯗꯨ ꯎꯕꯗ ꯑꯁꯨꯝꯅ ꯍꯥꯏ, "ꯅꯨꯄꯤ, ꯀꯩꯗꯧꯔꯒꯦ? ꯅꯪꯅ ꯀꯞꯇꯨꯅ ꯑꯃꯨꯛ ꯂꯩꯔꯝꯂꯤꯕꯁꯤꯅ?" ꯊꯣꯏꯅꯨ ꯀꯞꯇꯨꯅ, "ꯅꯨꯄꯥ, ꯂꯥꯏꯕꯛ ꯊꯤꯕꯤ ꯑꯩꯅꯗꯤ ꯏꯃꯥꯒꯤ ꯅꯤꯡꯕ ꯊꯨꯡꯍꯟꯕ ꯉꯝꯗ꯭ꯔꯦ꯫ ꯑꯗꯨꯅ ꯅꯨꯄꯥꯅ ꯅꯨꯄꯤ ꯑꯃ ꯊꯤꯔꯣ꯫" "ꯀꯔꯤꯅꯣ ꯅꯪꯅ ꯍꯥꯏꯔꯤꯕꯗꯨ? ꯅꯨꯄꯤ, ꯀꯩꯗꯧꯕꯒꯤ ꯅꯪ ꯂꯩꯅ ꯂꯩꯅ ꯑꯇꯣꯞꯄ ꯅꯨꯄꯤ ꯑꯃꯃꯨꯛ ꯊꯤꯒꯗꯧꯔꯤꯕꯅꯣ? ꯑꯩꯗꯤ ꯏꯀꯥꯎ ꯀꯥꯎ꯫ ꯅꯤꯡꯊꯤꯈꯨꯜꯗ ꯑꯃꯥꯏꯕꯤ ꯀꯕꯣꯛꯂꯩ ꯀꯧꯕꯤ ꯌꯥꯝꯅ ꯍꯩꯕꯤ ꯑꯃꯥꯏꯕꯤ ꯑꯃ ꯂꯩꯌꯦꯅ ꯍꯥꯏ꯫ ꯍꯌꯦꯡꯗꯤ ꯑꯩꯈꯣꯏꯅꯤ ꯅꯤꯡꯊꯤꯈꯨꯜꯗ ꯆꯠꯇꯨꯅ ꯑꯃꯥꯏꯕꯤ ꯀꯕꯣꯛꯂꯩꯗ ꯑꯃꯨꯛꯇ ꯌꯦꯡꯂꯨꯁꯤ꯫" "ꯅꯨꯄꯥ, ꯑꯩꯗꯤ ꯌꯦꯡꯕꯨ ꯌꯦꯡꯅꯤꯡꯗ꯭ꯔꯦ꯫ ꯑꯃꯥꯏꯕ ꯑꯃꯥꯏꯕ ꯐꯅ ꯌꯥꯝꯅ ꯌꯦꯡꯂꯦ, ꯑꯗꯨꯕꯨ ꯏꯃꯤꯠꯇ ꯏꯆꯥ ꯑꯃꯠꯇꯗꯤ ꯎꯕ ꯐꯪꯗꯦ꯫" "ꯍꯟꯗꯛꯀꯤꯁꯤꯗꯤ ꯌꯥꯝꯅ ꯍꯩꯕ ꯑꯃꯥꯏꯕꯤꯅꯤ ꯍꯥꯏ꯫ ꯀꯅꯥꯅ ꯈꯪꯕ, ꯃꯉꯣꯟꯗ ꯌꯦꯡꯂꯨꯕꯗꯒꯤ ꯏꯆꯥ 10ꯃꯨꯛ ꯄꯣꯛꯄꯁꯨ꯫" ꯉꯁꯥꯏꯗꯒꯤ ꯀꯞꯂꯝꯕ ꯅꯨꯄꯤꯗꯨ ꯃꯄꯨꯔꯣꯏꯕꯒꯤ ꯋꯥꯗꯨ ꯇꯥꯕꯗ ꯃꯣꯃꯣꯟ ꯅꯣꯛꯆꯩ꯫ ꯃꯊꯪꯒꯤ ꯅꯨꯃꯤꯠꯅꯤ꯫ ꯐꯩꯖꯥꯎꯒ ꯊꯣꯏꯅꯨꯒꯗꯨ ꯌꯥꯍꯧ ꯉꯟꯅ ꯍꯧꯒꯠꯇꯨꯅ ꯃꯐꯤ ꯂꯣꯏꯁꯤꯟꯗꯨꯅ ꯊꯣꯛꯂꯛꯏ꯫ ꯃꯗꯨ ꯎꯕꯗ ꯉꯥꯡꯕꯤꯇꯣꯟꯅ, "ꯍꯩ, ꯀꯔꯥꯏꯗ ꯑꯃꯨꯛ ꯆꯠꯇꯧꯔꯦ? ꯅꯐꯤꯒ ꯂꯣꯏꯁꯤꯟꯗꯅ ꯊꯣꯔꯛꯂꯤꯕꯗꯨꯅ?" "ꯏꯃꯥ, ꯅꯤꯡꯊꯤꯈꯨꯜ ꯐꯥꯎꯕꯗ ꯆꯠꯂꯨꯒꯦ ꯇꯧꯕꯅꯤ꯫" "ꯅꯤꯡꯊꯤꯈꯨꯜꯗꯗꯤ ꯀꯩꯗꯧꯕ ꯆꯠꯇꯧꯔꯤꯕ ꯅꯣꯏ ꯑꯅꯤꯗꯤ?" "ꯏꯃꯥ, ꯅꯤꯡꯊꯤꯈꯨꯜꯗ ꯑꯃꯥꯏꯕꯤ ꯀꯕꯣꯛꯂꯩ ꯀꯧꯕꯤ ꯌꯥꯝꯅ ꯍꯩꯕꯤ ꯑꯃꯥꯏꯕꯤ ꯑꯃ ꯂꯩ ꯍꯥꯏ꯫ ꯑꯗꯨꯗ ꯑꯃꯨꯛꯇ ꯌꯦꯡꯂꯨꯒꯦ ꯇꯧꯕꯅꯤ꯫" "ꯍꯩ, ꯌꯦꯡꯂꯨꯅꯨ꯫ ꯀꯥꯟꯅꯔꯔꯣꯏ꯫ ꯀꯌꯥꯗꯤ ꯌꯥꯝꯂꯦ ꯅꯣꯏꯅ ꯑꯃꯥꯏꯕ ꯑꯃꯥꯏꯕꯤ ꯌꯦꯡꯂꯤꯕꯅꯦꯅ ꯁꯦꯜ ꯃꯥꯡꯍꯜꯂꯤꯕꯁꯦ꯫" "ꯏꯃꯥ, ꯍꯟꯗꯛꯀꯤꯁꯤꯗꯤ ꯌꯥꯝꯅ ꯍꯩꯕ ꯑꯃꯥꯏꯕꯤꯅꯤ꯫ ꯍꯟꯗꯛꯀꯤꯁꯤꯗ ꯑꯣꯏꯗ꯭ꯔꯕꯗꯤ ꯃꯇꯨꯡ ꯑꯃꯨꯛ ꯌꯦꯡꯂꯔꯣꯏ꯫ ꯏꯃꯥ, ꯑꯩꯈꯣꯏ ꯆꯠꯂꯨꯈꯤꯒꯦ꯫" ꯑꯁꯤ ꯍꯥꯏꯗꯨꯅ ꯐꯩꯖꯥꯎꯒ ꯊꯣꯏꯅꯨꯒꯗꯨ ꯆꯠꯈꯤꯔꯝꯃꯤ꯫ ꯐꯩꯖꯥꯎꯒ ꯊꯣꯏꯅꯨꯒꯗꯨ ꯑꯁꯨꯝ ꯂꯥꯛꯄꯅ ꯅꯤꯡꯊꯤꯈꯨꯜ ꯌꯧꯔꯛꯂꯝꯃꯤ꯫ ꯅꯤꯡꯊꯤꯈꯨꯜ ꯌꯧꯔꯗꯨꯅ ꯃꯤꯉꯣꯟꯗ ꯑꯃꯥꯏꯕꯤ ꯀꯕꯣꯛꯂꯩꯒꯤ ꯃꯌꯨꯝ ꯍꯪꯗꯨꯅ ꯂꯥꯛꯂꯝꯃꯤ꯫ ꯑꯃꯥꯏꯕꯤ ꯀꯕꯣꯛꯂꯩꯁꯨ ꯂꯥꯏꯁꯪꯗ ꯂꯥꯏ ꯈꯨꯔꯨꯝꯗꯨꯅ ꯂꯩꯔꯝꯃꯤ꯫ ꯑꯃꯥꯏꯕꯤ ꯀꯕꯣꯛꯂꯩ ꯐꯩꯖꯥꯎꯒ ꯊꯣꯏꯅꯨꯒꯕꯨ ꯎꯕꯗ, "ꯏꯆꯥ ꯑꯅꯤꯕꯨ ꯀꯩꯗꯧꯕ ꯂꯥꯛꯄꯅꯣꯅꯦ?" "ꯏꯃꯥ, ꯑꯩꯈꯣꯏꯁꯦ ꯏꯃꯥ ꯃꯥꯏꯕꯤ ꯀꯕꯣꯛꯂꯩꯕꯨ ꯎꯅꯕ ꯂꯥꯛꯆꯕꯅꯤ꯫" "ꯅꯈꯣꯏꯅ ꯏꯃꯥ ꯃꯥꯏꯕꯤ ꯀꯕꯣꯛꯂꯩ ꯍꯥꯏꯔꯤꯕꯗꯣ ꯑꯩ ꯏꯁꯥꯃꯛꯅꯤ꯫ ꯑꯗꯨꯕꯨ ꯏꯃꯥꯗꯤ ꯉꯁꯤ ꯃꯤ ꯌꯦꯡꯗꯦꯅꯦ꯫" ꯐꯩꯖꯥꯎ ꯅꯨꯡꯉꯥꯏꯇꯅ, "ꯏꯃꯥ, ꯑꯩꯈꯣꯏꯅꯤꯁꯦ ꯂꯝ ꯌꯥꯝ ꯂꯥꯞꯅ ꯂꯥꯛꯆꯕꯅꯤ꯫ ꯌꯥꯔꯗꯤ ꯑꯃꯨꯛꯇ ꯌꯦꯡꯕꯤꯌꯨ꯫" "ꯐꯔꯦ, ꯌꯦꯡꯂꯒꯦ꯫ ꯂꯥꯛꯑꯣ, ꯂꯥꯛꯑꯣ, ꯁꯣꯝꯗ ꯆꯪꯁꯤ꯫" ꯑꯁꯤ ꯍꯥꯏꯗꯨꯅ ꯑꯃꯥꯏꯕꯤ ꯀꯕꯣꯛꯂꯩꯅ ꯃꯥꯒꯤ ꯃꯤ ꯌꯦꯡꯐꯝ ꯑꯗꯨꯗ ꯀꯧꯁꯤꯟꯗꯨꯅ ꯌꯦꯡꯂꯝꯃꯤ꯫ ꯑꯃꯥꯏꯕꯤ ꯀꯕꯣꯛꯂꯩꯅ ꯊꯣꯏꯅꯨꯒꯤ ꯈꯨꯠꯇꯨ ꯄꯥꯏꯕꯗ ꯈꯪꯂꯦ ꯃꯈꯣꯏ ꯑꯅꯤꯅ ꯃꯐꯝ ꯑꯁꯤꯗ ꯂꯥꯛꯂꯤꯕꯒꯤ ꯃꯔꯝ꯫ ꯑꯃꯥꯏꯕꯤ ꯀꯕꯣꯛꯂꯩꯅ ꯍꯥꯏꯔꯛꯏ, "ꯏꯆꯥꯅꯨꯄꯤ, ꯅꯪꯅ ꯅꯃꯤꯠꯇ ꯅꯆꯥ ꯎꯕ ꯐꯪꯗ꯭ꯔꯤꯕꯁꯦ ꯑꯇꯩꯒꯤ ꯅꯠꯇꯦ꯫ ꯂꯥꯏꯒ ꯆꯌꯦꯠꯅꯕ ꯈꯔ ꯅꯁꯥꯗ ꯂꯩꯔꯦ꯫ ꯃꯁꯤ ꯍꯥꯟꯅ ꯈꯥꯏꯗꯣꯛꯇꯕ ꯌꯥꯔꯣꯏ꯫ ꯑꯗꯨꯒ ꯅꯈꯣꯏꯒꯤ ꯁꯥꯒꯩꯒꯤ ꯑꯄꯣꯛꯄꯗ ꯅꯆꯥ ꯄꯤꯅꯕꯤꯌꯨ ꯍꯥꯏꯗꯨꯅ ꯊꯃꯣꯏ ꯁꯦꯡꯅ ꯈꯨꯔꯨꯝꯖꯧ꯫" ꯑꯁꯨꯝꯅ ꯑꯃꯥꯏꯕꯤ ꯀꯕꯣꯛꯂꯩꯅ ꯋꯥ ꯀꯌꯥ ꯑꯃ ꯍꯥꯏꯔꯝꯃꯤ꯫ ꯐꯩꯖꯥꯎꯒ ꯊꯣꯏꯅꯨꯒꯁꯨ ꯃꯆꯥ ꯎꯅꯤꯡꯕꯅ ꯑꯃꯥꯏꯕꯤ ꯀꯕꯣꯛꯂꯩꯅ ꯍꯥꯏꯔꯛꯄ ꯄꯨꯝꯕ ꯇꯧꯔꯝꯃꯤ꯫ ꯃꯇꯝ ꯈꯔꯒꯤ ꯇꯨꯡ ꯊꯣꯏꯅꯨꯗꯨ ꯏꯊꯥ ꯊꯥꯖꯗꯅ ꯊꯥ ꯂꯦꯞꯂꯝꯃꯤ꯫ ꯉꯥꯡꯕꯤꯇꯣꯟ ꯃꯥꯗꯤ ꯃꯃꯧ ꯊꯥ ꯂꯦꯞꯂꯦ ꯇꯥꯕꯗ ꯌꯥꯝꯅ ꯍꯔꯥꯎꯔꯝꯃꯤ꯫ "ꯃꯧ, ꯍꯧꯖꯤꯛꯇꯤ ꯊꯕꯛ ꯑꯋꯥꯕ ꯁꯨꯕ ꯌꯥꯗ꯭ꯔꯦꯀꯣ꯫ ꯏꯃꯨꯡꯒꯤ ꯊꯕꯛ ꯈꯨꯗꯤꯡꯃꯛ ꯐꯩꯖꯥꯎ ꯅꯪꯅ ꯇꯧꯔꯒꯗꯕꯅꯤ꯫ ꯏꯃꯧꯁꯦ ꯍꯧꯖꯤꯛꯇꯤ ꯋꯥꯍꯟꯕ ꯌꯥꯗ꯭ꯔꯦꯀꯣ꯫" ꯐꯩꯖꯥꯎ ꯅꯣꯛꯂꯗꯨꯅ, "ꯍꯣꯏ ꯏꯃꯥ, ꯅꯆꯥ ꯇꯧꯒꯦ꯫" ꯅꯨꯃꯤꯠ ꯑꯁꯤꯗꯒꯤ ꯐꯩꯖꯥꯎꯅ ꯏꯃꯨꯡꯒꯤ ꯊꯕꯛ ꯄꯨꯝꯕ ꯇꯧꯔꯝꯃꯤ꯫ ꯉꯥꯡꯕꯤꯇꯣꯟꯁꯨ ꯍꯧꯖꯤꯛꯇꯤ ꯃꯃꯧꯕꯨ ꯌꯥꯝ ꯂꯨꯅ ꯇꯧꯔꯝꯃꯤ꯫ ꯉꯥꯡꯕꯤꯇꯣꯟꯗꯨ ꯄꯣꯠꯐꯝꯗ ꯂꯥꯛꯂꯝꯃꯤ꯫ ꯉꯥꯡꯕꯤꯇꯣꯟ ꯄꯣꯠꯐꯝ ꯐꯝꯂꯤꯕ ꯃꯦꯝꯆꯥꯗꯨ ꯑꯣꯟꯁꯤꯟꯗꯨꯅ, "ꯃꯦꯝꯆꯥ, ꯁꯤꯡꯖꯨꯒ ꯕꯣꯔꯥꯒꯗꯣ ꯂꯨꯄꯥ 3ꯒꯤꯗ ꯄꯤꯔꯛꯎ꯫" "ꯍꯣꯏ ꯏꯆꯦ, ꯑꯗꯨ ꯏꯆꯦ, ꯊꯣꯏꯅꯨꯗꯨꯕꯨ ꯊꯥ ꯂꯦꯞꯂꯦ ꯍꯥꯏꯔꯤꯕꯁꯤꯕꯨ ꯆꯨꯝꯂꯕ꯭ꯔꯣ?" ꯉꯥꯡꯕꯤꯇꯣꯟ ꯅꯣꯛꯐꯦꯠ ꯇꯧꯅ ꯍꯥꯏꯔꯛꯏ, "ꯍꯣꯏ, ꯆꯨꯝꯃꯦ, ꯂꯦꯞꯄꯦ꯫ ꯏꯆꯦꯅ ꯂꯩꯔꯤꯕ ꯁꯤꯡꯖꯨꯁꯤꯁꯨ ꯏꯃꯧ ꯄꯤꯖꯅꯕꯅꯤ꯫ ꯑꯁꯤꯒꯨꯝꯕ ꯃꯇꯝꯁꯦ ꯀꯔꯤ ꯀꯔꯤꯅꯣ ꯌꯥꯝ ꯆꯥꯅꯤꯡꯕꯅꯤ꯫ ꯐꯔꯦꯅꯦ ꯏꯆꯦ, ꯅꯨꯄꯥ ꯑꯃ ꯄꯣꯛꯆꯔꯅꯤ꯫" "ꯅꯨꯄꯥ ꯄꯣꯛꯀꯦꯔꯥ ꯅꯨꯄꯤ ꯄꯣꯛꯀꯦꯔꯥ ꯏꯆꯦꯗꯤ ꯀꯩꯁꯨ ꯈꯟꯗꯦ꯫ ꯁꯥꯒꯩꯕꯨ ꯃꯨꯠꯇ꯭ꯔꯕꯗꯤ ꯏꯆꯦꯒꯤꯗꯤ ꯌꯥꯔꯦ꯫" ꯑꯁꯨꯝꯅ ꯉꯥꯡꯕꯤꯇꯣꯟꯗꯨ ꯁꯤꯡꯖꯨꯒ ꯕꯣꯔꯥꯒ ꯂꯩꯗꯨꯅ ꯃꯌꯨꯝꯗ ꯍꯜꯂꯛꯂꯝꯃꯤ꯫ ꯁꯨꯃꯥꯡꯗꯒꯤ ꯃꯃꯧ ꯅꯨꯄꯤ ꯊꯣꯏꯅꯨꯕꯨ ꯀꯧꯔꯝꯃꯤ꯫ ꯊꯣꯏꯅꯨꯁꯨ ꯏꯃꯨꯡꯗꯒꯤ ꯊꯣꯛꯂꯛꯏ꯫ "ꯏꯃꯥ, ꯀꯩ ꯍꯥꯏꯒꯦ?" "ꯂꯥꯎꯅꯦ, ꯏꯃꯥꯒ ꯅꯨꯡꯁꯥ ꯌꯥꯏꯔꯒ ꯁꯤꯡꯖꯨ ꯆꯥꯁꯤ ꯂꯥꯎꯅꯦ꯫" "ꯍꯣꯏ ꯏꯃꯥ, ꯑꯩꯁꯨ ꯃꯣꯔꯣꯛ ꯑꯁꯥꯕ ꯑꯃ ꯆꯥꯅꯤꯡ ꯆꯥꯅꯤꯡꯗꯅ ꯂꯩꯔꯝꯕꯅꯤ꯫" ꯏꯃꯥꯅ ꯁꯤꯡꯖꯨ ꯂꯩꯔꯛꯄ ꯇꯥꯟ ꯌꯥꯝ ꯆꯥꯔꯦ꯫ ꯏꯃꯥꯅ ꯏꯃꯧ ꯆꯥꯅꯤꯡꯂꯝꯒꯅꯤ ꯈꯪꯗꯅ ꯂꯩꯔꯛꯂꯤꯕꯅꯤ꯫ ꯁꯤꯡꯖꯨꯁꯦ ꯏꯃꯧꯅ ꯇꯣꯠꯄꯅ ꯍꯥꯎꯔꯅꯤ, ꯑꯃꯨꯛꯇ ꯇꯣꯠꯂꯨꯁꯦ꯫" "ꯍꯣꯏ ꯏꯃꯥ꯫" ꯊꯣꯏꯅꯨꯅ ꯁꯤꯡꯖꯨꯗꯨꯕꯨ ꯇꯣꯠꯇꯨꯅ ꯃꯅꯦꯝꯒ ꯆꯥꯃꯤꯟꯅꯔꯝꯃꯤ꯫ ꯇꯥꯟꯖꯥꯗꯨꯗ ꯊꯣꯏꯅꯨꯒꯤ ꯃꯃꯥ ꯃꯣꯝꯕꯤꯗꯨ ꯂꯥꯛꯂꯝꯃꯤ꯫ "ꯍꯩꯃꯥ, ꯅꯣꯏ ꯅꯅꯤ ꯅꯃꯧꯗꯤ ꯅꯨꯡꯁꯥꯒ ꯌꯥꯏꯔꯒ ꯁꯤꯡꯖꯨ ꯆꯥꯔꯤꯕ ꯑꯣꯏꯔꯦ?" ꯉꯥꯡꯕꯤꯇꯣꯟ ꯅꯣꯛꯇꯨꯅ, "ꯃꯣꯝꯕꯤ, ꯅꯪ ꯂꯥꯛꯂꯤꯕ꯭ꯔꯣ? ꯂꯥꯛꯑꯣ, ꯂꯥꯛꯑꯣ, ꯁꯤꯡꯖꯨ ꯆꯥꯁꯤ꯫" "ꯌꯥꯏꯅꯦ ꯏꯅꯝꯃ, ꯆꯥꯁꯤ꯫" ꯑꯁꯤ ꯍꯥꯏꯗꯨꯅ ꯐꯝꯊꯔꯛꯇꯨꯅ ꯃꯈꯨꯠ ꯃꯁꯥ ꯍꯥꯝꯃꯤ ꯈꯪꯗꯦ ꯍꯥꯝꯗꯦ ꯈꯪꯗꯦ ꯁꯤꯡꯖꯨꯗꯨꯕꯨ ꯀꯤꯠ ꯀꯤꯠ ꯅꯝꯗꯨꯅ ꯆꯥꯔꯝꯃꯤ꯫ ꯃꯇꯧꯗꯨ ꯎꯕꯗ ꯉꯥꯡꯕꯤꯇꯣꯟ ꯃꯃꯤꯠ ꯃꯅꯥ ꯂꯥꯎꯊꯣꯛꯇꯨꯅ ꯃꯣꯝꯕꯤꯗ ꯌꯦꯡꯗꯨꯅ ꯂꯩꯔꯝꯃꯤ꯫ ꯊꯣꯏꯅꯨ ꯃꯃꯥꯒꯤ ꯃꯇꯧ ꯑꯗꯨꯗ ꯃꯃꯥꯗꯨ ꯈꯨꯅꯤꯡꯅ ꯊꯤꯜꯂꯤ꯫ "ꯍꯣ, ꯀꯔꯤꯅꯣ? ꯁꯤꯡꯖꯨ ꯉꯥꯏꯍꯥꯛꯇꯪ ꯆꯥꯕꯁꯤꯗ ꯈꯨꯅꯤꯡꯅ ꯑꯃꯨꯛ ꯀꯛ ꯀꯛ ꯊꯤꯜꯂꯛꯏꯗꯨꯕꯣ?" ꯉꯥꯡꯕꯤꯇꯣꯟꯅ, "ꯃꯣꯝꯕꯤ, ꯅꯪꯕꯨ ꯁꯤꯡꯖꯨꯗꯣ ꯇꯞꯅ ꯆꯥꯎꯅꯦ, ꯐꯨꯟꯕ ꯇꯥꯔꯤ꯫" "ꯐꯨꯜꯂꯣꯏꯗ ꯏꯅꯝꯃ, ꯑꯩꯗꯤ ꯌꯨꯝꯗꯁꯨ ꯁꯨꯃꯥꯏꯅ ꯑꯗꯨꯝ ꯆꯥꯏ꯫ ꯑꯗꯣ ꯏꯅꯝꯃ, ꯁꯤꯡꯖꯨꯁꯤꯕꯨ ꯀꯅꯥꯗꯒꯤ ꯂꯩꯔꯤꯅꯣ? ꯑꯣꯟꯊꯣꯛꯅꯕꯨ ꯍꯥꯎꯈ꯭ꯔꯦ ꯃꯤ꯫" "ꯑꯩꯈꯣꯏꯒꯤꯁꯤꯗ ꯄꯣꯠꯐꯝ ꯑꯃ ꯂꯩꯌꯦ, ꯑꯗꯨꯗꯒꯤ ꯂꯩꯔꯨꯕꯅꯤ꯫ ꯅꯠꯇꯦ, ꯅꯪꯕꯨ ꯑꯣꯛꯂꯕ꯭ꯔꯣ? ꯑꯣꯛꯇ꯭ꯔꯒꯅ ꯏꯅꯝꯃ ꯂꯩꯔꯨꯒꯦ꯫" "ꯌꯥꯔꯦ, ꯂꯩꯕꯤꯔꯨꯔꯅꯨ, ꯑꯣꯛꯂꯦ ꯏꯅꯝꯃ꯫ ꯑꯗꯣ ꯏꯅꯝꯃ, ꯑꯩꯅ ꯂꯥꯛꯂꯤꯕꯁꯦ ꯏꯆꯥ ꯅꯨꯄꯤꯁꯨ ꯊꯥ ꯁꯨꯔꯦ, ꯑꯗꯨꯅ ꯁꯔꯦꯡꯅ ꯆꯥꯛꯀꯧꯅꯅꯕ ꯄꯥꯎ ꯍꯥꯏꯕ ꯂꯥꯛꯂꯤꯕꯅꯤ꯫ ꯍꯌꯦꯡꯁꯦ ꯅꯨꯃꯤꯠꯁꯨ ꯌꯥꯝꯅ ꯐꯩ꯫ ꯏꯅꯝꯃꯅ ꯅꯃꯧ ꯅꯨꯄꯤꯁꯤ ꯄꯨꯔꯒ ꯉꯟꯇꯥꯅ ꯂꯥꯛꯀꯗꯕꯅꯤꯀꯣ ꯏꯅꯝꯃ꯫" "ꯍꯣꯏ, ꯍꯣꯏ, ꯂꯥꯛꯀꯦ꯫" ꯑꯁꯨꯝꯅ ꯉꯥꯏꯍꯥꯛ ꯋꯥꯔꯤ ꯋꯥꯇꯥꯏ ꯁꯥꯟꯅꯗꯨꯅ ꯃꯣꯝꯕꯤ ꯃꯥꯁꯨ ꯆꯠꯈ꯭ꯔꯦ꯫ ꯃꯇꯝꯅ ꯁꯨꯝ ꯍꯧꯈꯤꯕꯅ ꯊꯣꯏꯅꯨꯁꯨ ꯃꯀꯨꯝ ꯃꯊꯥ ꯁꯨꯔꯗꯨꯅ ꯃꯆꯥꯅꯨꯄꯥ ꯑꯃ ꯄꯣꯛꯂꯝꯃꯤ꯫ ꯉꯥꯡꯕꯤꯇꯣꯟ ꯃꯥꯗꯤ ꯃꯁꯨ ꯅꯨꯄꯥ ꯑꯃ ꯐꯪꯖꯕꯗꯨꯗ ꯍꯔꯥꯎꯔꯝꯃꯤ꯫ "ꯅꯨꯡꯉꯥꯏꯔꯦ ꯍꯧꯖꯤꯛꯇꯤ꯫ ꯃꯁꯛ ꯃꯇꯧ ꯐꯖꯕ ꯏꯁꯨ ꯅꯨꯄꯥ ꯑꯃꯁꯨ ꯐꯪꯖꯔꯦ꯫ ꯏꯄꯥꯟꯗꯤ ꯆꯥꯛ ꯇꯧꯅꯤ, ꯑꯗꯨꯗ ꯁꯨꯃꯥꯡ ꯀꯨꯝꯍꯩꯁꯨ ꯇꯧꯅꯤ꯫ ꯇꯥꯡꯅ ꯐꯪꯖꯕ ꯏꯁꯨꯅꯤ꯫" ꯑꯁꯨꯝꯅ ꯑꯉꯥꯡ ꯑꯗꯨꯒꯤ ꯃꯃꯤꯡ ꯑꯇꯥꯡꯕ ꯍꯥꯏꯅ ꯀꯧꯔꯝꯃꯤ꯫ ꯉꯥꯡꯕꯤꯇꯣꯟꯅ ꯃꯁꯨ ꯅꯨꯄꯥ ꯑꯇꯥꯡꯕꯒꯤ ꯏꯄꯥꯟꯗ ꯆꯥꯛ ꯇꯧꯔꯝꯃꯤ꯫ ꯅꯨꯃꯤꯗꯥꯡꯗꯅ ꯁꯨꯃꯥꯡ ꯀꯨꯝꯍꯩ ꯇꯧꯔꯝꯃꯤ꯫ ꯉꯥꯡꯕꯤꯇꯣꯟ ꯍꯧꯖꯤꯛꯇꯤ ꯃꯁꯨꯗ ꯂꯨꯞꯇꯨꯅ ꯂꯩꯈ꯭ꯔꯦ꯫ ꯆꯍꯤ ꯑꯣꯜꯂꯛꯄꯗ ꯊꯣꯏꯅꯨꯗꯨ ꯑꯅꯤꯔꯛ ꯁꯨꯕ ꯑꯣꯏꯅ ꯊꯥ ꯂꯦꯞꯂꯝꯃꯤ꯫ ꯉꯥꯡꯕꯤꯇꯣꯟꯗꯤ ꯍꯔꯥꯎꯔꯝꯃꯤ, ꯊꯣꯏꯅꯨꯗꯨ ꯑꯅꯤꯁꯨꯕ ꯑꯣꯏꯅ ꯃꯆꯥꯅꯨꯄꯤ ꯑꯃ ꯐꯪꯖꯔꯝꯃꯤ꯫ ꯑꯗꯨꯗꯁꯨ ꯃꯅꯦꯝ ꯏꯕꯦꯝꯃ ꯉꯥꯡꯕꯤꯇꯣꯟꯅ ꯆꯥꯛ ꯇꯧꯔꯝꯃꯤ꯫ ꯑꯗꯨꯕꯨ ꯊꯣꯏꯅꯨꯗꯨ ꯆꯍꯤ ꯍꯦꯛ ꯈꯨꯗꯤꯡꯒꯤ ꯃꯆꯥ ꯑꯃꯃꯝ ꯄꯣꯛꯄꯗꯨꯗ ꯃꯆꯥ 11 ꯁꯨꯔꯦ꯫ ꯉꯥꯡꯕꯤꯇꯣꯟ ꯃꯥꯗꯤ ꯑꯍꯜꯅꯒ ꯑꯣꯏꯁꯤꯜꯂꯛꯄꯅꯦ, ꯃꯁꯨ ꯃꯌꯥꯝꯗꯨ ꯂꯥꯛꯅꯕꯗ ꯑꯋꯥꯕ ꯑꯃ ꯑꯣꯏꯔꯦ꯫ ꯑꯉꯥꯡꯁꯤꯡꯗꯨ ꯁꯨꯃꯥꯡꯗ ꯁꯥꯟꯅꯔꯤ꯫ ꯉꯥꯡꯕꯤꯇꯣꯟꯅ ꯃꯥꯡꯒꯣꯜ ꯑꯗꯨꯗ ꯐꯝꯃꯤ꯫ ꯑꯉꯥꯡꯁꯤꯡ ꯑꯗꯨ ꯁꯥꯟꯅꯔꯝꯕꯗꯒꯤ ꯐꯨꯅꯔꯛꯏ꯫ ꯉꯥꯡꯕꯤꯇꯣꯟꯅ, "ꯍꯩ, ꯃꯔꯤꯁꯨꯕ, ꯅꯪꯒ ꯃꯉꯥꯁꯨꯕꯗꯨꯒ ꯈꯠꯅꯔꯤꯕꯗꯨ ꯀꯔꯤꯒꯤꯅꯣ?" ꯑꯉꯥꯡ ꯑꯅꯤꯗꯨꯁꯨ ꯃꯕꯣꯛꯅ ꯉꯥꯡꯂꯤꯕꯒꯗꯨ ꯇꯥꯗꯦ꯫ ꯃꯈꯣꯏ ꯑꯅꯤꯗꯨ ꯆꯥꯎꯕꯁꯨ ꯃꯥꯟꯅꯔꯕꯅꯤꯅ ꯐꯨꯗꯠꯅꯔꯝꯃꯤ꯫ ꯉꯥꯡꯕꯤꯇꯣꯟ ꯁꯥꯎꯅ ꯂꯥꯎꯔꯛꯏ, "ꯍꯥꯏ, ꯅꯣꯏꯕꯨ ꯐꯨꯅꯒꯅꯨ ꯍꯥꯏꯕꯅꯤꯅꯦ꯫ ꯑꯩꯅ ꯉꯥꯡꯂꯤꯕꯁꯦ ꯃꯅꯥꯗꯒ ꯍꯥꯞꯄ ꯅꯠꯇꯦ ꯍꯥꯏꯕꯅꯤ꯫ ꯃꯁꯤꯗꯤ ꯂꯤꯆꯩ ꯂꯧꯔꯨꯒꯦ, ꯑꯗꯨꯒ ꯃꯌꯥꯡꯂꯦꯟꯁꯤꯗ ꯀꯟꯒꯦꯕ ꯉꯁꯤ꯫ ꯅꯨꯡꯉꯥꯏꯅꯤ!" ꯉꯥꯡꯕꯤꯇꯣꯟ ꯋꯥꯅ ꯍꯧꯒꯠꯇꯨꯅ ꯂꯤꯆꯩ ꯂꯧꯔꯨꯗꯨꯅ ꯈꯠꯅꯔꯤꯕ ꯃꯁꯨꯁꯤꯡ ꯑꯗꯨꯗ ꯀꯜꯂꯝꯃꯤ꯫ ꯃꯔꯤꯁꯨꯕꯤꯗꯨ ꯀꯞꯇꯨꯅ, "ꯍꯣ ꯑꯕꯣꯛ, ꯑꯕꯣꯛ ꯍꯤꯡꯆꯥꯕꯤ, ꯅꯥꯏꯅꯦ ꯈꯪꯕ꯭ꯔꯣ? ꯃꯤꯒꯤ ꯃꯈꯣꯡꯁꯤꯗ ꯂꯤꯆꯩꯗꯨꯅ ꯀꯜꯂꯤꯗꯣ!" ꯉꯥꯡꯕꯤꯇꯣꯟꯅ, "ꯅꯥꯅꯕꯅꯤ ꯀꯜꯂꯤꯕꯗꯣ꯫ ꯅꯣꯏ ꯑꯅꯤꯗ ꯉꯁꯥꯏꯗꯒꯤ ꯈꯠꯅꯒꯅꯨ ꯍꯥꯏꯕꯗꯤ ꯅꯣꯏ ꯇꯥꯕ꯭ꯔꯣ? ꯍꯥ? ꯑꯗꯨꯒ ꯐꯨꯔꯀꯥꯟꯗꯅ ꯅꯥꯏ ꯀꯥꯏꯅꯁꯨ ꯍꯥꯏꯔꯤꯅꯦ꯫" ꯃꯉꯥꯁꯨꯕꯤꯗꯨꯅ, "ꯑꯕꯣꯛ, ꯑꯩꯗꯤ ꯅꯥꯕꯤꯗꯦ꯫ ꯅꯥꯗ꯭ꯔꯗꯤ ꯑꯃꯨꯛꯀ ꯀꯟꯁꯤꯔꯣ? ꯍꯥ?" ꯇꯥꯟꯖꯥꯗꯨꯗ ꯊꯣꯏꯅꯨꯗꯨ ꯏꯃꯨꯡꯗꯒꯤ ꯊꯣꯛꯂꯛꯏ꯫ ꯊꯣꯏꯅꯨ ꯃꯅꯦꯝꯗ ꯌꯦꯡꯗꯨꯅ, "ꯏꯃꯥ, ꯆꯥꯛ ꯂꯣꯏꯔꯦ, ꯆꯥꯛ ꯆꯥꯊꯣꯛꯅꯕ ꯇꯧꯕꯤꯔꯣ꯫" "ꯅꯆꯥꯁꯤꯡꯁꯦ ꯍꯥꯟꯅ ꯑꯃꯨꯛꯇ ꯄꯤꯖꯈꯣ, ꯑꯗꯨꯒ ꯆꯥꯔꯒꯦ꯫ ꯃꯈꯣꯏꯒ ꯆꯥꯃꯤꯟꯅꯕꯗꯣ ꯏꯃꯥ ꯀꯣꯛ ꯉꯥꯎꯏ꯫" "ꯍꯣꯏ ꯏꯃꯥ, ꯃꯣꯏ ꯍꯥꯟꯅ ꯄꯤꯖꯔꯒꯦ꯫ ꯏꯆꯥ ꯁꯂꯥꯛꯑꯣ, ꯆꯥꯛ ꯆꯥꯅꯕ꯫" ꯃꯃꯥꯅ ꯆꯥꯛ ꯆꯥꯔꯁꯤ ꯍꯥꯏꯕꯗꯨꯗ ꯑꯉꯥꯡꯁꯤꯡ ꯑꯗꯨꯁꯨ ꯃꯔꯤ ꯃꯔꯤ ꯆꯪꯈꯤ꯫ ꯉꯥꯡꯕꯤꯇꯣꯟ ꯑꯁꯨꯃꯥꯏꯅ ꯍꯥꯏꯖꯩ, "ꯃꯣꯏ ꯍꯦꯛ ꯆꯪꯈꯤꯕꯒ ꯅꯦꯅꯥ ꯍꯦꯛ ꯇꯥꯏꯗ꯫ ꯏꯁꯨꯒ ꯄꯥꯝꯗ꯭ꯔꯦ, ꯏꯁꯨꯒ ꯄꯨꯡꯈꯥ ꯈꯥꯔꯦ꯫ ꯀꯔꯥꯏꯗꯒꯤ ꯃꯤꯠꯇ ꯆꯪꯗꯧꯔꯦ?" ꯑꯁꯨꯝꯅ ꯉꯥꯡꯕꯤꯇꯣꯟꯅ ꯈꯟꯗꯨꯅ ꯂꯩꯔꯤꯉꯩ ꯊꯕꯥꯗꯨ ꯂꯥꯛꯂꯝꯃꯤ꯫ ꯊꯕꯥ ꯉꯥꯡꯕꯤꯇꯣꯟꯅ ꯃꯨꯔꯨꯝ ꯃꯨꯔꯨꯝ ꯁꯣꯟꯗꯨꯅ ꯂꯩꯔꯤꯕꯗꯨ ꯎꯕꯗ, "ꯏꯆꯦ ꯉꯥꯡꯕꯤꯇꯣꯟ, ꯀꯩꯗꯧꯔꯒꯦ ꯅꯇꯣꯝꯇ ꯃꯨꯔꯨꯝ ꯃꯨꯔꯨꯝ ꯁꯣꯟꯗꯨꯅ ꯂꯩꯔꯤꯕꯗꯨꯕꯣ?" "ꯊꯕꯥ, ꯅꯪ ꯂꯥꯛꯂꯤꯕ꯭ꯔꯥ? ꯏꯆꯦꯁꯦ ꯏꯁꯨ ꯃꯌꯥꯝꯁꯤꯅ ꯃꯤꯠꯇꯒ ꯆꯪꯗꯧꯔꯦ ꯍꯥꯏꯗꯅ ꯁꯣꯜꯂꯝꯂꯤꯕꯅꯤ꯫ ꯑꯗꯣ ꯅꯪꯕꯨ ꯀꯔꯥꯏ ꯆꯠꯂꯨꯕꯅꯣ? ꯁꯤꯗ ꯁꯨꯝ ꯂꯥꯛꯄꯔꯣ?" "ꯏꯆꯦ, ꯑꯩꯁꯦ ꯏꯆꯦꯗ ꯁꯦꯜ ꯈꯔ ꯂꯩ ꯂꯥꯛꯄ꯭ꯔꯥ ꯍꯥꯏꯗꯅ ꯍꯪꯒꯦ ꯍꯥꯏꯗꯨꯅ ꯂꯥꯛꯄꯅꯤ꯫" "ꯀꯌꯥꯝ ꯌꯥꯝꯕ ꯁꯦꯜꯅꯣꯅꯦ?" "ꯌꯥꯝꯕ ꯅꯠꯇꯦꯗ, ꯂꯨꯄꯥ 50ꯃꯨꯛꯇꯅꯤ ꯏꯆꯦ꯫ ꯂꯩꯌꯦ, ꯄꯤꯒꯦ꯫" ꯊꯕꯥ ꯅꯣꯛꯐꯦꯠ ꯇꯧꯅ, "ꯏꯆꯦꯗ ꯂꯩꯔꯝꯕ ꯌꯥꯝꯅ ꯐꯔꯦ꯫ ꯍꯟꯗꯛꯁꯦ ꯅꯅꯥꯎꯁꯦ ꯁꯦꯜ ꯈꯔ ꯆꯤꯟꯕ, ꯑꯗꯨꯗ ꯏꯆꯦꯗ ꯍꯦꯛꯇ ꯍꯪꯂꯨꯔꯒꯦ ꯍꯥꯏꯗꯅ ꯂꯥꯛꯂꯕꯅꯤ꯫ ꯑꯗꯣ ꯏꯆꯦꯕꯨ ꯆꯥꯛꯀ ꯆꯥꯔꯕ꯭ꯔꯣ?" "ꯆꯥꯛꯀ ꯆꯥꯗ꯭ꯔꯤꯗ꯫" "ꯀꯩꯅꯣ ꯏꯆꯦ, ꯃꯇꯝꯁꯤꯗꯤ ꯌꯥꯝ ꯊꯦꯡꯂꯦ, ꯍꯧꯖꯤꯛꯐꯥꯎ ꯆꯥꯛ ꯆꯥꯗ꯭ꯔꯤꯕꯁꯤꯕꯨ ꯏꯆꯦꯕꯨ ꯍꯛꯆꯥꯡꯒ ꯉꯝꯕꯤꯗꯕ꯭ꯔꯣ?" "ꯍꯛꯆꯥꯡꯒꯤꯗꯤ ꯀꯩꯁꯨ ꯇꯧꯗꯦ, ꯏꯁꯨꯁꯤꯡꯗꯣ ꯍꯥꯟꯅ ꯆꯥꯛ ꯄꯤꯖꯈꯣ, ꯑꯗꯨꯒ ꯀꯣꯟꯅ ꯆꯥꯔꯒꯦ ꯍꯥꯏꯗꯅ ꯑꯩꯁꯦ ꯇꯧꯕ꯫ ꯈꯪꯗ꯭ꯔꯦꯗ ꯊꯕꯥ ꯏꯕꯦꯝꯃ, ꯏꯁꯨ ꯃꯌꯥꯝꯁꯤꯅ ꯃꯤꯠꯇ ꯍꯦꯛ ꯆꯪꯗꯧꯔꯦ꯫" "ꯍꯥꯏꯒꯨꯝꯗꯅ ꯏꯆꯦ, ꯅꯪꯒꯤ ꯅꯁꯨꯁꯦ ꯑꯣꯟꯊꯣꯛꯅꯁꯨ ꯌꯥꯝꯈ꯭ꯔꯦ꯫ ꯅꯪꯒꯤ ꯅꯃꯧ ꯅꯨꯄꯤꯁꯦ ꯆꯥꯕꯣꯛꯄꯨ ꯑꯣꯟꯊꯣꯛꯅ ꯐꯈ꯭ꯔꯦ꯫ ꯃꯆꯥ 11ꯒ ꯍꯦꯛꯇ ꯄꯣꯛꯊꯣꯛꯑꯦ ꯋꯥꯅꯤ꯫ ꯍꯥꯟꯅꯗꯤ ꯃꯆꯥ ꯄꯣꯛꯇꯗꯅ ꯃꯄꯥꯝꯗ ꯍꯟꯈ꯭ꯔꯣ ꯍꯥꯏꯗꯅ ꯍꯥꯏꯔꯝꯂꯤꯕꯅꯤ꯫ ꯍꯧꯖꯤꯛꯅ ꯅꯣꯡꯈꯣꯡ ꯈꯨꯗꯤꯡꯒꯤ ꯃꯆꯥ ꯄꯣꯛꯇꯨꯅ ꯂꯩꯔꯦ꯫ ꯃꯈꯣꯏ ꯃꯌꯥꯝꯅ ꯈꯠꯅꯕꯒ ꯆꯩꯅꯕꯒ ꯇꯧꯕꯗ ꯑꯩꯁꯦ ꯂꯩꯐꯝꯒ ꯈꯪꯕ ꯖꯥꯠ ꯅꯠꯇꯦ꯫" "ꯀꯗꯥꯏꯗꯒꯤ ꯈꯪꯗꯣꯏꯅꯣ? ꯑꯩꯒꯤ ꯏꯁꯨ ꯑꯍꯨꯝꯈꯛ ꯂꯩꯕꯗꯨ ꯐꯥꯎꯕ ꯂꯥꯡꯕꯅ ꯑꯃꯨꯛ ꯇꯣꯏꯕ꯫ ꯏꯆꯦꯒꯤꯗꯤ 11ꯅꯤ꯫" ꯑꯁꯨꯝꯅ ꯉꯥꯡꯕꯤꯇꯣꯟꯒ ꯊꯕꯥꯒꯗꯨ ꯋꯥꯔꯤ ꯁꯥꯟꯅꯔꯝꯃꯤ꯫ ꯅꯣꯡꯃꯒꯤ ꯅꯨꯃꯤꯠꯅꯤ꯫ ꯃꯣꯝꯕꯤꯗꯨ ꯃꯆꯥꯅꯨꯄꯤꯒꯤ ꯃꯌꯨꯝꯗ ꯂꯥꯛꯂꯝꯃꯤ꯫ ꯊꯣꯏꯅꯨꯒꯤ ꯃꯆꯥ 11ꯗꯨ ꯁꯨꯃꯥꯡꯗ ꯁꯥꯟꯅꯔꯤ꯫ ꯈ꯭ꯋꯥꯏꯗꯒꯤ ꯑꯇꯣꯝꯕꯤꯗꯨꯅ ꯆꯠꯄ ꯉꯝꯕꯣꯏ ꯉꯝꯗꯕꯣꯏ ꯇꯧꯔꯤ꯫ ꯃꯣꯝꯕꯤꯅ ꯊꯣꯡꯒꯥꯜꯗꯒꯤ ꯆꯪꯂꯛꯄꯗꯨꯗ ꯃꯁꯨ ꯃꯌꯥꯝꯅ ꯁꯥꯟꯅꯗꯨꯅ ꯂꯩꯔꯤꯕꯗꯨ ꯎꯔꯝꯃꯤ꯫ "ꯁꯨꯃꯥꯡꯗ ꯁꯥꯟꯅꯔꯤꯕ ꯑꯉꯥꯡ ꯃꯌꯥꯝ ꯑꯁꯤꯗꯤ ꯑꯩꯒꯤ ꯏꯆꯥꯅꯨꯄꯤꯒꯤ ꯃꯆꯥ ꯉꯥꯛꯇꯅꯤꯅꯦ꯫ ꯌꯥꯝꯁꯨ ꯌꯥꯝꯈ꯭ꯔꯦꯗ ꯑꯩ ꯏꯁꯨꯁꯦ꯫" ꯑꯁꯤ ꯈꯟ ꯈꯟꯗꯨꯅ ꯆꯪꯂꯛꯏ꯫ ꯑꯉꯥꯡ ꯃꯌꯥꯝꯗꯨ ꯃꯣꯝꯕꯤ ꯎꯕ ꯂꯥꯛꯄꯗ ꯍꯔꯥꯎ ꯍꯔꯥꯎ, "ꯑꯩꯈꯣꯏ ꯑꯕꯣꯛ ꯂꯥꯛꯑꯦ, ꯉꯁꯤꯗꯤ ꯏꯟꯖꯥꯡ ꯍꯥꯎꯔꯅꯤ!" ꯑꯁꯤ ꯍꯥꯏꯗꯨꯅ ꯆꯦꯟꯁꯤꯟꯗꯨꯅ ꯃꯕꯣꯛꯄꯨ ꯀꯣꯜꯂꯝꯃꯤ꯫ ꯑꯉꯥꯡ ꯃꯌꯥꯝꯗꯨꯅ ꯀꯣꯟꯕꯗ ꯃꯣꯝꯕꯤ ꯃꯥꯗꯤ ꯃꯈꯣꯡ ꯊꯥꯡꯗꯨꯅ ꯆꯠꯄ ꯉꯝꯗ꯭ꯔꯦ꯫ "ꯍꯩ, ꯑꯩꯕꯨ ꯐꯨꯜꯂꯤꯅꯦ, ꯀꯣꯜꯂꯛꯀꯅꯨꯅꯦ ꯏꯁꯨꯁꯥ ꯅꯣꯏꯕꯣ!" ꯃꯕꯣꯛꯅ ꯍꯥꯏꯔꯤꯕꯒꯗꯨ ꯇꯥꯕꯤꯕ ꯅꯠꯇꯦ꯫ ꯃꯕꯣꯛ ꯂꯥꯛꯑꯦ, ꯏꯟꯁꯥꯡ ꯑꯍꯥꯎꯕ ꯆꯥꯔꯅꯤ ꯍꯥꯏꯗꯅ ꯍꯔꯥꯎꯔꯝꯃꯤ꯫ ꯃꯣꯝꯕꯤ ꯃꯁꯨ ꯃꯌꯥꯝꯗꯨꯅ ꯀꯣꯟꯕꯗ ꯁꯣꯔꯒ ꯂꯣꯏꯅ ꯐꯨꯜꯂꯝꯃꯤ꯫ ꯃꯣꯝꯕꯤ ꯏꯃꯨꯡꯂꯣꯝꯗ ꯑꯣꯟꯁꯤꯟꯗꯨꯅ ꯃꯆꯥꯅꯨꯄꯤ ꯊꯣꯏꯅꯨꯕꯨ ꯇꯥꯅꯕ ꯀꯧꯔꯝꯃꯤ꯫ ꯊꯣꯏꯅꯨꯁꯨ ꯈꯣꯟꯖꯦꯜ ꯑꯃ ꯇꯥꯏ ꯍꯥꯏꯗꯨꯅ ꯊꯣꯛꯂꯛꯄꯗ, ꯃꯃꯥꯗ ꯃꯁꯨ ꯃꯌꯥꯝ ꯑꯗꯨꯅ ꯀꯣꯜꯂꯤꯕꯗꯨ ꯎꯕꯗ ꯑꯁꯨꯝꯅ ꯍꯥꯏꯔꯛꯂꯝꯃꯤ, "ꯏꯃꯥ, ꯀꯩꯅꯣ ꯇꯧꯔꯤꯗꯨꯕꯣ? ꯁꯥꯃꯨꯗ ꯌꯣꯡꯅꯥꯎ ꯃꯌꯥꯝ ꯇꯣꯡꯕꯗꯨ ꯃꯉꯥꯏꯔꯦ꯫ ꯍꯩ, ꯉꯥꯡꯗꯅ ꯂꯩꯔꯅꯨ꯫ ꯅꯆꯥ ꯃꯌꯥꯝꯁꯦ ꯑꯃꯨꯛꯇ ꯀꯧꯊꯣꯛꯎ, ꯑꯝꯇ ꯂꯧꯊꯣꯛꯎꯁꯦ꯫ ꯑꯩꯈꯣꯏ ꯃꯌꯥꯝꯅ ꯀꯣꯟꯕꯗ ꯏꯃꯥ ꯁꯣꯔꯒ ꯂꯣꯏꯅ ꯐꯨꯜꯂꯦ꯫ ꯏꯆꯥꯁꯥ, ꯅꯕꯣꯛꯇ ꯀꯣꯜꯂꯤꯕꯗꯣ ꯊꯥꯗꯣꯛꯎ, ꯅꯕꯣꯛꯇꯣ ꯋꯥꯔꯝꯃꯅꯤ꯫" ꯑꯉꯥꯡ ꯃꯌꯥꯝꯗꯨ ꯃꯃꯥꯅ ꯍꯥꯏꯕꯗꯨꯗ ꯂꯣꯏꯅ ꯊꯥꯗꯣꯛꯅꯔꯝꯃꯤ꯫ ꯃꯣꯝꯕꯤ ꯁꯣꯔ ꯁꯥꯡꯅ ꯍꯣꯟꯊꯗꯨꯅ, "ꯍꯥ, ꯋꯥꯏ ꯍꯦꯛ ꯁꯪꯉꯤꯗ꯫ ꯏꯃꯥ ꯂꯥꯛꯀꯅꯤ ꯍꯥꯏꯕꯁꯨ ꯍꯥꯟꯅ ꯄꯥꯎꯒ ꯄꯤꯔꯛꯇꯦ꯫ ꯏꯃꯥꯁꯦ ꯉꯔꯥꯡ ꯃꯪꯗ ꯎꯔꯝꯃꯦ ꯍꯥꯏꯗꯅ ꯅꯪꯒꯤ ꯅꯅꯥꯛ ꯑꯁꯤꯗ ꯂꯥꯛꯄꯅꯤ꯫ ꯅꯆꯥꯁꯤꯡ ꯑꯁꯤꯅ ꯍꯥꯠꯀꯦ ꯇꯧꯔꯝꯃꯤ꯫ ꯑꯗꯣ ꯉꯥꯏꯈꯣ, ꯏꯅꯝꯃꯗꯤ ꯎꯗꯦ, ꯏꯅꯝꯃꯕꯨ ꯀꯔꯥꯏ ꯂꯩꯈꯤꯒꯦ?" ꯏꯃꯥꯗꯤ ꯌꯥꯍꯧꯔꯛꯄꯒ ꯃꯤ ꯎꯅꯅꯤ ꯍꯥꯏꯗꯨꯅ ꯆꯠꯈꯤꯕꯗꯒꯤ ꯍꯜꯂꯛꯇ꯭ꯔꯤ꯫ ꯃꯁꯨ ꯃꯌꯥꯝꯁꯤ ꯎꯕꯗ ꯌꯨꯝꯗꯒ ꯍꯜꯂꯛꯇꯧꯕ ꯇꯜꯂꯝꯃꯅꯤ ꯏꯕꯦꯝꯃ꯫ ꯅꯪꯕꯨ ꯌꯥꯝꯁꯨ ꯌꯥꯝꯃꯟꯈ꯭ꯔꯦ ꯅꯆꯥ ꯄꯣꯛꯂꯤꯅꯦꯅ ꯇꯧꯔꯤꯁꯤ꯫ ꯃꯤ ꯈ꯭ꯋꯥꯏꯗꯧꯅ ꯑꯍꯨꯝ ꯃꯔꯤ ꯄꯣꯛꯄꯅ ꯄꯣꯛꯄꯅꯤ꯫ ꯅꯣꯡꯈꯣꯡ ꯈꯨꯗꯤꯡꯒꯤ ꯄꯣꯛꯄꯁꯤꯕꯨ ꯀꯅꯥꯅ ꯍꯧꯅꯒꯦ ꯍꯥꯏꯕꯅꯤꯗ꯫ ꯏꯃꯥ, ꯁꯤꯕꯨ ꯑꯩꯅ ꯄꯣꯛꯀꯦꯅ ꯄꯣꯛꯏꯔꯣ? ꯅꯪꯅ ꯄꯣꯛꯄ ꯅꯠꯇ꯭ꯔꯗꯤ ꯀꯅꯥꯅ ꯄꯣꯛꯂꯤꯕꯅꯣ ꯃꯈꯣꯏꯁꯤꯡꯁꯦ? ꯌꯥꯔꯦ ꯏꯃꯥ, ꯂꯥꯛꯄꯒ ꯄꯉꯥꯡꯗ ꯉꯥꯡꯉꯤ꯫ ꯆꯥꯛ ꯆꯥꯔꯒ ꯍꯟꯈ꯭ꯔꯣꯀꯣ, ꯑꯩ ꯉꯥ ꯂꯩꯔꯨꯒꯦ꯫ ꯉꯥ ꯂꯩꯔꯨꯒꯦ ꯍꯥꯏꯕ? ꯌꯥꯏ, ꯆꯥꯈ꯭ꯔꯒꯦ꯫ ꯑꯗꯨ ꯐꯩꯖꯥꯎꯗꯤ ꯊꯕꯛ ꯆꯠꯈꯤꯕ꯭ꯔꯣ? ꯍꯣꯏ ꯏꯃꯥ, ꯆꯠꯈꯤꯌꯦ꯫ ꯑꯗꯣ ꯏꯃꯥ, ꯑꯉꯥꯡꯁꯤꯡ ꯑꯁꯤꯒ ꯉꯥꯏꯍꯥꯛꯇꯪ ꯂꯩꯃꯤꯟꯅꯔꯝꯃꯨ, ꯑꯩ ꯉꯥ ꯂꯩꯔꯨꯈꯤꯒꯦ꯫ ꯍꯣꯏ, ꯂꯩꯔꯨꯔꯣ꯫ ꯑꯗꯨ ꯀꯨꯏꯗꯤ ꯀꯨꯏꯔꯛꯀꯅꯨꯀꯣ, ꯏꯃꯥ ꯅꯪꯒꯤ ꯅꯆꯥꯁꯤꯡꯁꯦ ꯀꯨꯏꯅ ꯂꯩꯃꯤꯟꯅꯕ ꯉꯝꯃꯣꯏꯑꯕ꯫ ꯍꯣꯏ ꯏꯃꯥ꯫ ꯊꯣꯏꯅꯨ ꯃꯥꯁꯨ ꯉꯥ ꯂꯩꯕ ꯆꯠꯈꯤꯔꯝꯃꯤ꯫ ꯃꯣꯝꯕꯤ ꯃꯥꯡꯒꯣꯜ ꯑꯗꯨꯗ ꯐꯝꯃꯤ, ꯑꯉꯥꯡꯁꯤꯡ ꯑꯗꯨꯁꯨ ꯁꯥꯟꯅꯔꯝꯃꯤ꯫ ꯑꯁꯨꯝ ꯁꯥꯟꯅꯔꯝꯕꯗꯒꯤ ꯅꯨꯡ ꯂꯪꯕꯤ ꯁꯥꯟꯅꯔꯝꯃꯤ꯫ ꯏꯁꯨꯁꯥ, ꯅꯨꯡ ꯂꯪꯕꯤ ꯁꯥꯟꯅꯒꯅꯨꯅꯦ ꯅꯣꯏꯕꯣ꯫ ꯃꯤꯉꯣꯟꯗꯒ ꯄꯥꯜꯂꯨꯔꯗꯤ ꯗꯁꯥ ꯇꯥꯕ ꯇꯥꯔꯦꯅꯦ ꯅꯣꯏꯕꯣ꯫ ꯑꯩꯅ ꯈꯅꯥꯎ ꯀꯟꯈꯩ ꯉꯥꯡꯂꯤꯕꯁꯤ ꯇꯥꯗꯦꯅꯦꯍꯦ꯫ ꯍꯩ, ꯏꯁꯨꯁꯥ ꯅꯣꯏꯕꯨ ꯇꯧ ꯅꯣꯏ ꯃꯤ! ꯑꯉꯥꯡꯁꯤꯡ ꯑꯗꯨ ꯃꯕꯣꯛꯅ ꯍꯥꯏꯔꯤꯕꯒꯗꯨ ꯃꯅꯥꯗ ꯍꯥꯞꯂꯝꯗꯦ, ꯅꯨꯡ ꯑꯗꯨ ꯂꯪꯂꯝꯃꯤ꯫ ꯑꯗꯨꯝꯅ ꯅꯨꯡ ꯂꯪꯕꯗꯨꯗ ꯊꯣꯡꯒꯥꯜꯗꯒꯤ ꯆꯪꯂꯛꯂꯤꯕ ꯉꯥꯡꯕꯤꯇꯣꯟꯒꯤ ꯃꯔꯥꯏꯕꯛꯇꯨꯗ ꯅꯨꯡꯖꯥꯎ ꯑꯃꯅ ꯄꯥꯜꯂꯝꯃꯤ꯫ ꯉꯥꯡꯕꯤꯇꯣꯟ ꯏꯃꯥ ꯍꯥꯏꯔꯒ ꯂꯩꯃꯥꯏꯗ ꯒ꯭ꯌꯥꯟ ꯃꯥꯡꯗꯨꯅ ꯍꯥꯏꯊꯈꯤꯔꯝꯃꯤ꯫ ꯃꯇꯧꯗꯨ ꯎꯕꯗ ꯃꯣꯝꯕꯤ ꯄꯥꯈꯠꯅ ꯆꯦꯟꯁꯤꯜꯂꯛꯇꯨꯅ, "ꯏꯅꯝꯃ, ꯏꯅꯝꯃ, ꯇꯥꯕ꯭ꯔꯣ?" ꯇꯥꯟꯖꯥꯗꯨꯗ ꯊꯣꯏꯅꯨ ꯃꯥꯁꯨ ꯉꯥ ꯂꯩꯔꯨꯔꯒ ꯍꯜꯂꯛꯂꯝꯃꯤ꯫ ꯇꯧꯔꯝꯂꯤꯕ ꯃꯇꯧꯗꯨ ꯎꯕꯗ ꯄꯥꯈꯠꯅ, "ꯏꯃꯥ, ꯀꯩꯗꯧꯔꯒꯦ?" "ꯕꯦꯝꯃ, ꯅꯅꯦꯝꯁꯦ ꯅꯆꯥꯁꯤꯡ ꯑꯁꯤꯅ ꯅꯨꯡꯅ ꯊꯣꯝꯕꯗ ꯒ꯭ꯌꯥꯟ ꯃꯥꯡꯈ꯭ꯔꯦ꯫ ꯆꯠꯂꯨ, ꯏꯁꯤꯡ ꯂꯧꯔꯨꯆꯣ꯫" "ꯍꯣꯏ ꯏꯃꯥ, ꯑꯩ ꯂꯧꯔꯨꯒꯦ꯫" ꯊꯣꯏꯅꯨ ꯆꯦꯟꯗꯨꯅ ꯏꯁꯤꯡ ꯂꯧꯔꯨꯔꯒ ꯃꯅꯦꯝꯒꯤ ꯂꯋꯥꯏ ꯑꯗꯨꯗ ꯏꯁꯤꯡꯅ ꯊꯥꯔꯝꯃꯤ꯫ ꯉꯥꯡꯕꯤꯇꯣꯟ ꯃꯥꯁꯨ ꯇꯞꯅ ꯒ꯭ꯌꯥꯟ ꯇꯥꯔꯛꯏ꯫ "ꯑꯩꯕꯨ ꯍꯤꯡꯂꯤꯕ꯭ꯔꯥ? ꯅꯠꯇ꯭ꯔꯒꯅ ꯁꯤꯔꯕ꯭ꯔꯥ?" "ꯏꯅꯝꯃ, ꯀꯔꯤꯅꯣ ꯍꯥꯏꯔꯤꯕꯗꯨꯕꯣ? ꯏꯅꯝꯃ ꯍꯤꯡꯂꯤꯌꯦ꯫" "ꯍꯥ? ꯑꯩ ꯍꯤꯡꯂꯤꯌꯦꯕ? ꯏꯃꯥ, ꯋꯥꯈꯜ ꯇꯥꯔꯕ꯭ꯔꯣ?" ꯉꯥꯡꯕꯤꯇꯣꯟ ꯃꯃꯧꯗ ꯌꯦꯡꯗꯨꯅ, "ꯃꯧ, ꯏꯃꯥ ꯏꯁꯨꯒ ꯈꯤꯔꯦ꯫ ꯁꯤꯗꯒꯤ ꯍꯦꯟꯅ ꯄꯣꯛꯄꯤꯔꯅꯨ꯫ ꯏꯃꯥ ꯏꯁꯨꯒ ꯄꯥꯝꯗ꯭ꯔꯦ꯫" ꯊꯣꯏꯅꯨ ꯅꯣꯛꯂꯗꯨꯅ, "ꯏꯃꯥ, ꯑꯃꯇꯪꯒ ꯄꯣꯛꯈꯤꯒꯦ꯫" "ꯌꯥꯔꯦ, ꯏꯃꯥ ꯈꯤꯔꯦ꯫ ꯏꯁꯨ 11 ꯑꯁꯤꯅ ꯌꯥꯔꯦ꯫ ꯏꯁꯨ 12ꯒ ꯁꯨꯕ ꯏꯃꯥ ꯉꯝꯂꯔꯣꯏ꯫ ꯏꯃꯥꯕꯨ ꯑꯃꯨꯛꯇ ꯏꯃꯨꯡꯗ ꯄꯨꯁꯤꯜꯂꯨ꯫" ꯊꯣꯏꯅꯨꯅ ꯁꯝꯗꯨꯅ ꯃꯅꯦꯝꯕꯨ ꯏꯃꯨꯡꯗ ꯄꯨꯁꯤꯜꯂꯝꯃꯤ꯫ ꯑꯁꯨꯝꯅ ꯉꯥꯡꯕꯤꯇꯣꯟ ꯃꯁꯨ ꯃꯌꯥꯝꯒꯤ ꯃꯇꯧꯗꯨ ꯎꯔꯒ ꯀꯞꯇꯦꯗ ꯈꯥꯛꯂꯝꯃꯤ꯫ ꯊꯣꯏꯅꯨ ꯑꯃꯗꯤ ꯐꯩꯖꯥꯎꯁꯨ ꯃꯆꯥ 11ꯗꯨ ꯆꯥꯎꯕ ꯉꯥꯏꯅ ꯂꯦꯟꯈꯤꯔꯝꯃꯤ꯫